ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯏꯆꯥ ꯐꯠꯇꯕ ꯆꯥꯎꯕ ꯉꯥꯏꯕ, ꯏꯋꯥ ꯐꯠꯇꯕ ꯁꯤꯕ ꯉꯥꯏꯕ꯫ ꯋꯥꯔꯤ ꯑꯁꯤꯕꯨ ꯏꯕꯤꯔꯛꯄꯅ ꯂꯤꯂꯤ ꯁꯂꯥꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯅꯨꯃꯤꯠ ꯌꯨꯡꯕ ꯃꯇꯝꯅꯤ꯫ ꯃꯜꯂꯕ ꯈꯥꯡꯄꯣꯛꯁꯪ ꯑꯗꯨꯒꯤ ꯃꯅꯨꯡꯗ ꯃꯩꯅꯤꯡ ꯀꯨꯝꯂꯤꯕꯤ ꯀꯨꯝꯕꯤꯔꯩ ꯑꯗꯨ ꯃꯆꯥ ꯑꯄꯤꯛꯄ ꯑꯗꯨ ꯃꯊꯥꯗ ꯆꯦꯠꯅ ꯄꯝ, ꯌꯨꯉꯥꯎ ꯊꯤꯕ ꯃꯄꯨꯔꯣꯏꯕ ꯇꯣꯟꯗꯥꯡ ꯑꯗꯨꯕꯨ ꯂꯥꯛꯄ ꯋꯥꯅ ꯉꯥꯏꯔꯤ꯫ ꯅꯨꯃꯤꯗꯥꯡꯁꯨ ꯆꯔꯥ ꯍꯦꯜꯂꯤꯕꯅꯤ, ꯑꯌꯨꯛꯀꯤꯁꯨ ꯆꯥꯛ ꯃꯔꯨ ꯑꯃ ꯐꯥꯎꯕ ꯃꯕꯨꯛ ꯑꯗꯨꯗ ꯇꯥꯗ꯭ꯔꯤ꯫ ꯆꯔꯥꯝ ꯆꯗꯠꯅꯕꯅ ꯃꯁꯥ ꯑꯗꯨ ꯅꯨꯡ ꯄꯥꯟꯁꯨ ꯑꯣꯜꯂꯛꯂꯦ꯫ ꯃꯄꯨꯔꯣꯏꯕ ꯇꯣꯟꯗꯥꯡꯅꯗꯤ ꯃꯥꯒꯤ ꯅꯨꯄꯤꯁꯤ ꯃꯆꯥ ꯑꯄꯤꯛꯄ ꯅꯧꯅ ꯆꯦꯜꯂꯤꯕꯅꯤ ꯍꯥꯏꯕꯒꯤ ꯋꯥꯈꯜꯒ ꯈꯟꯕꯤꯕ ꯅꯠꯇꯦ꯫ ꯀꯨꯝꯕꯤꯔꯩ ꯃꯊꯃꯣꯏ ꯑꯗꯨ ꯌꯥꯝꯅ ꯄꯦꯟꯖꯔꯝꯗꯦ꯫ ꯃꯄꯨꯔꯣꯏꯕꯕꯨ ꯂꯥꯛꯄ ꯉꯥꯏꯅ ꯉꯥꯏꯅ ꯃꯆꯤꯟꯗ ꯃꯄꯨꯔꯣꯏꯕꯕꯨ ꯁꯥꯎꯅ ꯆꯩꯖꯔꯤ꯫ "ꯐꯠꯇꯦꯗ, ꯐꯠꯇꯦꯗꯀꯣ, ꯀꯔꯝꯕ ꯂꯥꯏ ꯐꯠꯇꯕꯅꯕꯨ ꯁꯥꯔꯛꯄ ꯃꯤꯅꯣ ꯈꯪꯗꯦ꯫ ꯑꯩꯅ ꯀꯜꯂꯤꯉꯩ ꯉꯝꯂꯤꯉꯩꯗꯗꯤ ꯃꯊꯤꯕꯣꯡ ꯑꯗꯣ ꯃꯈꯨꯠꯇ ꯍꯥꯝꯂꯒ ꯆꯥꯔꯤꯕꯅꯤ꯫ ꯑꯩꯁꯨ ꯍꯣꯠꯅꯕ ꯌꯥꯕꯗꯤ ꯍꯣꯠꯅꯔꯛꯂꯤ꯫ ꯃꯇꯝ ꯑꯗꯨꯗ ꯑꯩꯅ ꯀꯌꯥꯝ ꯋꯥꯈꯤꯕ? ꯃꯥꯒꯤ ꯌꯨꯊꯛꯁꯦꯟꯕꯨ ꯍꯨꯟꯒꯗ꯭ꯔꯥ? ꯆꯥꯛꯈꯨꯝ ꯃꯤꯔꯥꯡ ꯊꯨꯗꯅꯕꯕꯨ ꯍꯣꯠꯅꯒꯗ꯭ꯔꯥ? ꯃꯗꯨ ꯄꯨꯝꯅꯃꯛ ꯑꯗꯣ ꯃꯥꯅ ꯀꯔꯤꯁꯨ ꯈꯪꯕ ꯅꯠꯇꯦ꯫ ꯍꯧꯖꯤꯛꯇꯤ ꯏꯆꯥꯁꯤꯃꯁꯨ ꯆꯦꯜꯂꯤ꯫ ꯑꯩꯒꯤ ꯅꯨꯄꯤ ꯑꯁꯦ ꯃꯩꯅꯤꯡ ꯀꯨꯜꯂꯤ, ꯊꯕꯛ ꯁꯨꯕ ꯉꯝꯗ꯭ꯔꯤꯀꯣ ꯍꯥꯏꯕꯁꯦ ꯃꯥꯁꯨ ꯈꯪꯂꯤꯕꯅꯤ꯫ ꯏꯇꯨ ꯑꯁꯤꯅ ꯀꯔꯤ ꯆꯥꯔꯝꯒꯅꯤ, ꯀꯔꯤ ꯊꯛꯂꯝꯒꯅꯤ ꯍꯥꯏꯕꯁꯨ ꯈꯟꯗꯕ꯫ ꯅꯣꯡꯉꯥꯟꯕꯗꯒꯤ ꯅꯠꯇ꯭ꯔꯣ ꯃꯥꯅ ꯆꯦꯡ ꯋꯥꯠꯂꯛꯀꯅꯤ, ꯊꯕꯛ ꯁꯨꯔꯨꯒꯦ ꯍꯥꯏꯗꯅ ꯆꯠꯈ꯭ꯔꯤꯕ? ꯑꯗꯨꯒ ꯍꯧꯖꯤꯛ ꯐꯥꯎꯕ ꯍꯜꯂꯛꯇꯦ꯫ ꯌꯨꯉꯥꯎ ꯊꯤꯕ ꯆꯨꯡꯂꯨꯝ ꯆꯥꯗꯕ ꯃꯥꯅꯕꯨ ꯀꯔꯤ ꯊꯕꯛ ꯁꯨꯔꯝꯒꯗꯧꯔꯤꯕꯅꯣ? ꯊꯕꯛ ꯑꯗꯨ ꯁꯨꯔꯝꯂꯕꯁꯨ ꯐꯪꯂꯛꯄ ꯁꯦꯜ ꯑꯗꯨꯅ ꯃꯥꯒꯤ ꯌꯨꯊꯛꯁꯦꯜ ꯑꯣꯏꯈ꯭ꯔꯕ꯭ꯔꯥ ꯈꯪꯗꯦ꯫ ꯑꯁ, ꯑꯩꯕꯨ ꯆꯥꯛ ꯂꯥꯝꯕꯅ ꯂꯣꯏꯔꯦꯗꯀꯣ꯫ ꯑꯉꯥꯡꯁꯤꯁꯨ ꯃꯕꯨꯛ ꯂꯥꯝꯕꯒ ꯃꯕꯨꯛ ꯊꯟꯗꯕꯒ ꯅꯣꯡ ꯈꯣꯡꯕꯒꯨꯝꯅ ꯁꯤꯊ ꯁꯤꯊ ꯀꯞꯂꯝꯂꯒ ꯇꯨꯝꯈ꯭ꯔꯦꯅꯦꯁꯦ꯫ ꯏꯃꯥꯒꯤ ꯏꯕꯨꯡꯉꯣ, ꯅꯪꯁꯨ ꯀꯔꯤ ꯅꯨꯡꯒꯤ ꯏꯃꯨꯡ ꯑꯁꯤꯗ ꯆꯪꯂꯛꯂꯤꯕꯅꯣ ꯈꯪꯗ꯭ꯔꯦ꯫ ꯏꯆꯥꯒꯤ ꯀꯔꯤ ꯅꯄꯥꯞꯅꯅꯣ ꯈꯪꯗ꯭ꯔꯦ ꯑꯩ꯫" ꯇꯟꯖꯥ ꯑꯗꯨꯗ ꯃꯈꯣꯏꯒ ꯊꯪꯅꯕꯗ ꯂꯩꯕꯤ ꯁꯅꯥꯔꯩ ꯑꯗꯨ ꯉꯁꯥꯏ ꯉꯥꯏꯍꯥꯛꯀꯤ ꯃꯃꯥꯡꯗ ꯀꯣꯝꯕꯤꯔꯩꯒꯤ ꯃꯆꯥꯅ ꯌꯥꯝꯅ ꯀꯟꯅ ꯀꯟꯅ ꯀꯞꯈꯤꯕ ꯑꯗꯨꯗ ꯀꯔꯤ ꯀꯔꯤꯒ ꯇꯧꯔꯕꯅꯣ, ꯃꯁꯥꯒ ꯉꯝꯗ꯭ꯔꯕ ꯖꯥꯠꯂꯥ ꯍꯥꯏꯗꯅ ꯍꯪꯕ ꯆꯪꯂꯛꯂꯤ꯫ "ꯀꯣꯝꯕꯤꯔꯩ! ꯀꯣꯝꯕꯤꯔꯩ! ꯍꯥꯏꯃꯥ, ꯀꯔꯤꯅꯣ? ꯅꯃꯥ ꯅꯆꯥꯅ ꯎꯖꯥꯎ ꯂꯦꯞꯄꯒꯨꯝꯅ ꯇꯨꯃꯤꯟꯅ ꯇꯨꯝꯄꯥꯛ ꯇꯥꯅ ꯆꯞ ꯌꯨꯡꯅ ꯐꯝꯂꯒ ꯂꯩꯔꯝꯂꯤꯕꯁꯤꯕꯣ? ꯀꯔꯤ ꯇꯧꯔꯦ? ꯅꯠꯇꯦ, ꯏꯆꯥꯁꯤꯅ ꯑꯗꯨꯛ ꯀꯟꯅ ꯀꯞꯈ꯭ꯔꯤꯗꯨꯅ ꯀꯔꯤꯒꯤꯅꯣꯕ?" "ꯍꯩꯃꯥ, ꯏꯆꯦ, ꯆꯪꯂꯛꯑꯣ꯫ ꯁꯦ, ꯃꯣꯔꯥꯁꯤꯗ ꯂꯩꯔꯦ꯫ ꯍꯦꯛꯇ ꯂꯧꯔꯒ ꯐꯝꯕꯤꯌꯨ꯫" "ꯍꯥ, ꯏꯆꯦ, ꯀꯔꯤꯕꯨ ꯍꯥꯏꯒꯗꯕꯅꯣ ꯈꯪꯗ꯭ꯔꯦꯗ꯫ ꯅꯅꯥꯎ ꯅꯨꯄꯥꯗꯣ ꯍꯧꯖꯤꯛ ꯐꯥꯎꯕ ꯍꯟꯖꯤꯜꯂꯛꯇ꯭ꯔꯤ꯫ ꯑꯉꯥꯡꯁꯤꯁꯨ ꯃꯕꯨꯛ ꯊꯟꯗꯗꯨꯅ ꯀꯞꯂꯤꯕꯅꯤ꯫" "ꯍꯥ? ꯇꯣꯟꯗꯥꯡꯕꯨ ꯍꯟꯖꯤꯜꯂꯛꯇ꯭ꯔꯤ ꯍꯥꯏꯕ? ꯑꯗꯨꯗꯤ ꯅꯪꯗꯤ ꯆꯥꯛꯀ ꯆꯥꯔꯕ꯭ꯔꯣ?" "ꯆꯥꯗ꯭ꯔꯤꯗ, ꯀꯗꯥꯏꯗꯒꯤ ꯆꯥꯛ ꯆꯥꯕꯅꯣ? ꯉꯔꯥꯡ ꯅꯨꯃꯤꯗꯥꯡꯗꯒꯤ ꯆꯥꯛ ꯆꯥꯈꯣꯝ ꯑꯃ ꯐꯥꯎꯕ ꯍꯨꯛꯆꯤꯟꯕ ꯐꯪꯗ꯭ꯔꯤ꯫ ꯍꯧꯖꯤꯛꯁꯨ ꯍꯜꯂꯛꯇ꯭ꯔꯤꯕꯁꯤꯅꯤ꯫ ꯑꯩꯒꯤ ꯅꯨꯄꯤꯁꯦ ꯀꯔꯤꯃꯠꯇ ꯆꯥꯈꯤꯗ꯭ꯔꯤ ꯍꯥꯏꯕ ꯃꯥꯁꯨ ꯈꯪꯂꯤꯕꯅꯤ꯫" "ꯏꯃꯥ ꯏꯄꯦꯝꯃ, ꯏꯃꯥ ꯏꯄꯦꯝꯃ, ꯅꯪꯒꯤ ꯍꯧꯖꯤꯛ ꯂꯩꯔꯤꯕ ꯐꯤꯕꯝꯁꯤꯗ ꯅꯨꯃꯤꯗꯥꯡꯗꯒꯤ ꯆꯔꯥ ꯍꯦꯜꯂꯤꯕꯅꯤꯅꯦ꯫ ꯑꯣꯟꯊꯣꯛꯅ ꯀꯟꯈ꯭ꯔꯦꯗ ꯅꯪꯗꯤ꯫ ꯍꯥꯏ, ꯅꯠꯇꯦ, ꯅꯪꯕꯨ ꯏꯆꯦꯗ ꯄꯥꯎ ꯑꯃꯇꯪ ꯍꯥꯏꯔꯛꯄ ꯌꯥꯗꯕ꯭ꯔꯥ ꯍꯥꯏꯕꯅꯤꯗ꯫ ꯅꯪꯅ ꯆꯥꯗꯕꯅꯤꯅ ꯏꯆꯥ ꯑꯁꯤꯗꯤ ꯀꯗꯥꯏꯗꯒꯤ ꯃꯕꯨꯛ ꯊꯜꯂꯅꯤ? ꯑꯗꯨꯒꯅꯦ, ꯅꯪꯒꯤ ꯍꯧꯖꯤꯛ ꯑꯣꯏꯔꯤꯕ ꯐꯤꯕꯝ ꯑꯁꯤꯗꯗꯤ ꯆꯥꯕ ꯊꯛꯄ ꯋꯥꯠꯄ ꯌꯥꯕ ꯅꯠꯇꯦꯅꯦ ꯅꯪꯕꯣ꯫ ꯃꯗꯨꯒꯤ ꯇꯣꯟꯗꯥꯡꯗꯨꯁꯨꯅꯦ, ꯂꯥꯛꯇ ꯂꯥꯛꯈꯤꯁꯅꯨ꯫ ꯑꯩꯅ ꯋꯥ ꯍꯥꯏꯒꯦ꯫ ꯃꯥꯅꯦ, ꯅꯇꯩꯗꯁꯨ ꯉꯥꯡꯍꯟꯒꯦ꯫ ꯑꯇꯩ ꯂꯥꯏꯔꯤ, ꯅꯪ ꯉꯥꯏꯍꯥꯛꯇ ꯉꯥꯏꯔꯝꯃꯨꯀꯣ, ꯏꯆꯦ ꯅꯪꯒꯤ ꯆꯥꯛ ꯂꯧꯔꯨꯒꯦ꯫ ꯑꯗꯨꯃꯥꯏꯅ ꯂꯩꯕ ꯌꯥꯔꯣꯏꯀꯣ ꯅꯪ꯫" ꯑꯁꯤ ꯍꯥꯏꯗꯨꯅ ꯁꯅꯥꯔꯩꯗꯨ ꯆꯦꯟꯆꯠ ꯇꯧꯔꯒ ꯃꯌꯨꯝꯗ ꯆꯠꯈꯤꯔꯝꯃꯤ꯫ ꯏꯀꯨꯏ ꯀꯨꯏꯗꯅ ꯆꯥꯛ ꯄꯨꯈꯝ ꯑꯃ ꯉꯥ ꯑꯌꯥꯏꯕ ꯈꯔꯒ ꯍꯥꯞꯂꯒ ꯀꯥꯡꯁꯣꯏ ꯈꯔꯕꯨ ꯊꯣꯡꯕꯤꯗꯨꯅ ꯄꯨꯔꯛꯂꯦ꯫ ꯑꯗꯨꯒ ꯀꯣꯝꯕꯤꯔꯩꯕꯨ ꯄꯤꯖꯔꯤ꯫ "ꯁꯦ ꯁꯦ, ꯀꯗꯥꯏꯅꯣ ꯑꯉꯥꯡꯗꯣ ꯏꯆꯦꯗ ꯄꯤꯔꯛꯑꯣ꯫ ꯆꯥꯛꯁꯦ ꯅꯕꯨꯛ ꯊꯟꯅ ꯍꯥꯟꯅ ꯑꯝꯇ ꯆꯥꯈꯣꯁꯦ꯫ ꯑꯧ, ꯏꯆꯥ ꯊꯣꯏꯕ, ꯂꯥꯛꯑꯣ, ꯂꯥꯛꯑꯣ, ꯂꯥꯛꯑꯣ꯫ ꯃꯥꯆꯧꯕꯤ ꯄꯝꯒꯦꯀꯣ꯫ ꯏꯆꯥ ꯃꯕꯨꯛ ꯊꯟꯅꯅꯕ ꯅꯃꯥꯁꯤ ꯆꯥꯛꯁꯦ ꯃꯕꯨꯛ ꯊꯟꯅ ꯍꯥꯟꯅ ꯑꯝꯇ ꯆꯥꯍꯟꯈꯤꯁꯤꯀꯣ꯫" "ꯀꯣꯝꯕꯤꯔꯩ, ꯅꯠꯇꯦ ꯅꯪꯕꯨ, ꯇꯣꯟꯗꯥꯡꯁꯦ ꯈꯔ ꯉꯥꯡꯗꯅ ꯆꯩꯗꯅ ꯇꯧꯕ ꯌꯥꯗ꯭ꯔꯥ ꯍꯥꯏꯕ? ꯑꯁꯤꯕꯨ ꯁꯨꯃꯥꯏꯅ ꯁꯨꯝ ꯃꯥꯅ ꯉꯥꯎꯗꯅ ꯅꯨꯡꯉꯥꯏꯊꯣꯛꯇꯅ ꯂꯩꯔꯗꯤ ꯀꯔꯝ ꯇꯧꯅꯤ? ꯁꯦ, ꯑꯉꯥꯡꯁꯤ ꯌꯥꯎꯗ꯭ꯔꯤꯉꯩꯗꯗꯤ ꯅꯪꯅ ꯁꯨꯔ ꯅꯣꯝꯂꯒ ꯃꯆꯥꯏ, ꯀꯣꯝꯅ ꯑꯗꯨꯝ ꯆꯥꯏ꯫ ꯑꯗꯨꯕꯨ ꯍꯧꯖꯤꯛꯇꯤ ꯑꯉꯥꯡꯁꯤꯃꯁꯨ ꯌꯥꯎꯔꯦ꯫ ꯏꯆꯥ ꯄꯤꯛꯂꯤꯉꯩ ꯏꯔꯜ ꯏꯊꯨꯝ ꯂꯦꯞꯄ ꯌꯥꯕ ꯃꯈꯩ ꯂꯦꯞꯅꯍꯧ ꯍꯥꯏꯅꯔꯤꯕꯅꯤ꯫ ꯑꯗꯨꯕꯨ ꯅꯣꯏꯒꯤꯗꯤ ꯀꯗꯥꯏꯅꯣ? ꯆꯥꯕ ꯐꯥꯎꯕ ꯐꯪꯗ꯭ꯔꯦ꯫ ꯇꯣꯟꯗꯥꯡꯗꯣ, ꯍꯣꯔꯦꯟꯅꯦ ꯃꯥꯅ ꯍꯜꯂꯛꯂꯒ ꯏꯆꯦꯁꯨ ꯉꯥꯡꯒꯦ꯫ ꯅꯪꯅꯁꯨꯅꯦ ꯈꯔ ꯍꯥꯏꯌꯨꯅꯦ ꯅꯪꯕꯣ꯫" "ꯏꯆꯦ, ꯍꯥꯏꯕ ꯌꯥꯕ ꯍꯥꯏꯔꯦ, ꯉꯥꯡꯕ ꯌꯥꯕꯁꯨ ꯉꯥꯡꯉꯤ, ꯏꯋꯥ ꯂꯧꯕꯤꯗꯦ꯫ ꯌꯨ ꯊꯛꯇ꯭ꯔꯤꯕ ꯃꯈꯩꯗꯤ ꯋꯥꯈꯜ ꯈꯔ ꯇꯥꯕꯒꯨꯝꯅ ꯇꯧꯏ꯫ ꯑꯗꯨꯒꯅꯦ, ꯌꯨꯕꯨ ꯍꯦꯛ ꯊꯛꯈ꯭ꯔꯕ, ꯄꯨꯔꯥ ꯁꯥ ꯑꯃꯒꯨꯝꯅ ꯍꯦꯛꯇ ꯇꯧꯔꯛꯏ꯫ ꯏꯇꯨꯁꯤꯃ, ꯏꯆꯥꯁꯤꯃ ꯍꯥꯏꯕꯒꯤ ꯋꯥꯈꯜꯒ ꯂꯩꯇꯦ꯫ ꯏꯆꯦ, ꯑꯩꯁꯦ ꯀꯔꯤ ꯄꯥꯞꯅꯣ ꯈꯪꯗ꯭ꯔꯦ꯫ ꯑꯩꯅ ꯏꯆꯥꯁꯤꯒꯤ ꯈꯜꯂꯒ ꯁꯤꯕꯁꯨ ꯉꯝꯗꯦ꯫ ꯏꯆꯥꯁꯤꯃꯁꯨ ꯄꯣꯛꯂꯝꯗ꯭ꯔꯕꯗꯤ ꯑꯩ ꯁꯤꯈ꯭ꯔꯅꯤ ꯍꯥꯏꯔꯤꯁꯤꯅꯤ ꯏꯆꯦ꯫" "ꯍꯥꯏ ꯍꯥꯏ, ꯍꯥꯏꯍꯩꯗꯦ, ꯍꯥꯏꯍꯩꯗꯦ꯫ ꯃꯥꯅ ꯑꯗꯨꯃꯥꯏꯅ ꯄꯪꯉꯥꯎ ꯉꯥꯎ ꯄꯪꯂꯥꯡ ꯂꯥꯡ ꯇꯧꯔꯒ ꯂꯩꯕ ꯌꯥꯕ ꯃꯇꯝꯂꯣ ꯍꯧꯖꯤꯛꯄꯣ? ꯍꯥꯟꯅꯅ ꯍꯥꯟꯅ ꯑꯣꯏꯔꯕꯁꯨ ꯍꯧꯖꯤꯛꯇꯤ ꯅꯆꯥꯁꯤꯃꯁꯨ ꯌꯥꯎꯔꯕꯅꯤ꯫ ꯏꯆꯦ ꯉꯥꯡꯒꯦ꯫ ꯑꯗꯨꯒꯅꯦ, ꯅꯪꯅꯁꯨ ꯋꯥꯈꯜ ꯈꯜꯍꯩꯗꯕ ꯈꯟꯕ ꯌꯥꯗꯦꯀꯣ꯫ ꯁꯦ, ꯅꯪꯅꯅꯦ, ꯍꯧꯖꯤꯛꯀꯤ ꯃꯇꯝ ꯑꯁꯤꯗꯗꯤ ꯅꯨꯡꯉꯥꯏ ꯅꯨꯡꯉꯥꯏꯕ ꯋꯥꯈꯜ ꯈꯟꯒꯗꯕꯅꯤ꯫ ꯅꯪꯅ ꯑꯗꯨꯒꯨꯝꯕ ꯐꯠꯇꯕ ꯋꯥꯈꯜ ꯈꯟꯕ ꯌꯥꯕ ꯅꯠꯇꯦ꯫ ꯅꯁꯥꯗꯣ ꯋꯥꯍꯜꯂꯕꯗꯤꯅꯦ, ꯍꯌꯦꯡ ꯇꯨꯡꯗ ꯅꯨꯄꯤ ꯑꯣꯏꯕꯤ ꯑꯩꯈꯣꯏ ꯈꯛꯇꯅꯤ ꯁꯣꯛꯀꯗꯧꯔꯤꯕꯁꯦ꯫" "ꯍꯣꯏ ꯏꯆꯦ, ꯑꯩꯁꯨ ꯄꯦꯟꯃꯟꯗꯕꯗꯨꯗ ꯍꯥꯏꯔꯤꯕꯅꯤ꯫" "ꯍꯣꯏꯁꯦ, ꯍꯣꯏꯁꯦ꯫ ꯆꯥꯛꯇꯨꯕꯨ ꯅꯕꯨꯛ ꯊꯜꯂꯕ꯭ꯔꯣ ꯅꯪꯕꯣ? ꯈꯔꯒ ꯄꯨꯔꯛꯈꯤꯒꯦꯗꯣ ꯏꯆꯦ꯫" "ꯌꯥꯔꯅꯤꯗ ꯏꯆꯦ, ꯄꯨꯛ ꯊꯜꯂꯦ꯫ ꯍꯦꯟꯗꯣꯛꯅꯕꯨ ꯆꯥꯔꯦ ꯉꯁꯤꯗꯤ ꯂꯥꯝꯃꯟꯕꯗꯒꯤ꯫" "ꯐꯔꯦ, ꯐꯔꯦ꯫ ꯑꯗꯣ ꯍꯌꯦꯡ ꯃꯈꯩꯗꯤꯅꯦ, ꯏꯆꯦ ꯅꯪꯒꯤ ꯆꯥꯛ ꯁꯔꯨꯛꯇꯣ ꯍꯦꯛ ꯍꯦꯛ ꯊꯤꯜꯂꯛꯑꯒꯦ꯫ ꯃꯗꯨꯒꯤ ꯃꯇꯨ ꯃꯆꯥ ꯅꯨꯡꯁꯤꯕ ꯃꯁꯛ ꯈꯪꯗꯕ ꯇꯣꯟꯗꯥꯡꯗꯣ, ꯃꯥꯗꯤ ꯆꯔꯥ ꯍꯦꯟꯖꯁꯅꯨ꯫ ꯑꯇꯩ ꯂꯥꯏꯔꯤ, ꯅꯠꯇꯦ, ꯅꯍꯥꯟꯗꯣ ꯑꯩꯗꯤ ꯊꯕꯛ ꯑꯃ ꯆꯠꯊꯣꯛꯂꯤꯉꯩ ꯈꯪꯍꯧꯗ꯭ꯔꯦ꯫ ꯀꯔꯤꯅꯣ, ꯇꯣꯟꯗꯥꯡꯅ ꯅꯈꯣꯏ ꯅꯄꯥꯝꯂꯣꯝꯒꯤ ꯏꯃꯥꯈꯣꯏ ꯂꯥꯛꯄꯗ ꯉꯥꯡꯉꯦ ꯍꯥꯏꯕ ꯄꯥꯎ ꯑꯃ ꯂꯩꯀꯥꯏꯅ ꯇꯝꯂꯛꯏ꯫ ꯑꯗꯨꯅ ꯀꯃꯥꯏ ꯇꯧꯔꯤꯕꯅꯣ?" "ꯏꯆꯦ, ꯑꯗꯨꯒꯤꯗꯨꯅꯤ ꯑꯩ ꯊꯋꯥꯏꯁꯦ ꯌꯥꯝꯅ ꯅꯥꯔꯤꯕꯅꯤ꯫ ꯊꯥꯏꯅꯗꯒꯤꯁꯨ ꯑꯩꯁꯦ ꯏꯄꯥꯝꯗ ꯃꯥꯅ ꯆꯪꯍꯜꯂꯛꯇ꯭ꯔꯤꯕꯗꯨꯅꯤ꯫ ꯑꯗꯨꯕꯨꯅꯦ, ꯑꯩꯒꯤ ꯏꯃꯥ ꯏꯄꯥꯅ ꯂꯥꯜꯂꯤꯕ ꯑꯁꯤꯅ ꯀꯔꯤꯅꯣ? ꯃꯥꯅ ꯃꯌꯨ ꯊꯛꯇꯨꯅ ꯑꯩꯕꯨ ꯑꯣꯠꯄ ꯅꯩꯕ ꯑꯗꯨꯗ ꯃꯈꯣꯏꯁꯨ ꯃꯆꯥ ꯀꯧꯕꯅꯤꯅ ꯏꯆꯥꯕꯨ ꯑꯁꯨꯛ ꯊꯤꯅ ꯇꯧꯕ ꯍꯥꯏꯗꯨꯅ ꯑꯩꯒꯤ ꯏꯃꯥ ꯄꯥꯕꯅ ꯋꯥꯍꯩ ꯈꯔ ꯃꯉꯣꯟꯗ ꯊꯥꯈꯤꯕꯅꯤ꯫ ꯃꯗꯣ ꯃꯥꯒꯤ ꯃꯔꯥꯜ ꯑꯗꯨꯒꯤ ꯃꯇꯨꯡ ꯏꯟꯅ ꯇꯧꯔꯛꯄꯅꯤ꯫ ꯃꯗꯨ ꯄꯨꯝꯕꯗꯣ ꯀꯔꯤꯃꯠꯇ ꯈꯟꯊꯗꯅ, ꯅꯨꯄꯥꯅꯤ ꯉꯝꯂꯕꯅꯤꯗꯣ ꯍꯥꯏꯗꯅ, ꯑꯩꯒꯤ ꯏꯃꯥ ꯄꯥꯕꯅ ꯋꯥꯍꯩ ꯈꯔ ꯍꯥꯏꯔꯨꯕꯒꯤꯗꯃꯛꯇ ꯉꯁꯤ ꯐꯥꯎꯕ ꯏꯄꯥꯝ ꯂꯝꯗꯝ ꯑꯗꯨꯗ ꯈꯣꯡꯒꯨꯜ ꯇꯥꯍꯜꯂꯛꯇ꯭ꯔꯤꯕꯗꯨꯅꯤ꯫ ꯑꯗꯨꯕꯨꯅꯦ, ꯍꯧꯖꯤꯛꯇꯤ ꯏꯆꯥꯁꯤꯃꯁꯨ ꯌꯥꯎꯖꯔꯦ꯫ ꯃꯁꯨ ꯐꯪꯂꯕꯅꯤꯗꯣ ꯁꯥꯗꯅ ꯍꯔꯥꯎꯅ ꯂꯥꯛꯆꯕꯗꯣ, ꯃꯥꯅ ꯌꯨ ꯇꯥꯞ ꯇꯥꯕ ꯃꯈꯩ ꯊꯛꯆꯤꯜꯂꯒ ꯏꯃꯥꯒ ꯄꯥꯕꯒꯕꯨ ꯃꯥꯡꯒꯣꯜ ꯐꯥꯎꯕ ꯀꯥꯍꯟꯗꯅ ꯇꯥꯟꯊꯣꯛꯈꯤꯕꯅꯤ꯫ ꯍꯩꯃꯥ, ꯍꯩꯃꯥ, ꯀꯔꯤ ꯃꯤꯔꯣꯜꯅꯣ ꯑꯗꯨꯗꯤ? ꯑꯁꯨꯛ ꯌꯥꯝꯅ ꯃꯊꯣꯡ ꯍꯨꯛꯇꯕ ꯑꯉꯥꯡꯁꯤꯕꯨ ꯀꯔꯤ ꯑꯉꯥꯡꯅꯣ? ꯃꯥꯀꯣ, ꯃꯥꯒꯤ ꯇꯥꯆꯧ ꯇꯥꯔꯕꯗꯤꯅꯦ, ꯍꯥꯠꯇꯣꯛꯄꯤꯈ꯭ꯔꯅꯤ ꯃꯥ꯫ ꯀꯔꯝ ꯍꯥꯏꯅ ꯇꯧꯅꯤ ꯃꯁꯤꯗꯤ? ꯀꯔꯤ ꯎꯄꯥꯏ ꯇꯧꯔꯒ ꯋꯥꯈꯜ ꯇꯥꯍꯟꯒꯅꯤ? ꯏꯆꯦ, ꯑꯩꯁꯨ ꯊꯋꯥꯏ ꯌꯥꯝ ꯅꯨꯡꯉꯥꯏꯇꯦ꯫ ꯑꯩꯕꯨ ꯄꯣꯛꯄꯤꯗꯨꯅ ꯏ ꯃꯇꯨꯝꯗꯒꯤ ꯆꯥꯎꯅꯅꯕ ꯌꯣꯛꯄꯤꯔꯛꯂꯤꯕ ꯏꯃꯥ ꯄꯥꯕꯅꯤ꯫ ꯀꯔꯝꯅ ꯃꯈꯣꯏꯒꯤ ꯃꯔꯤ ꯇꯠꯅꯕ ꯉꯝꯒꯅꯤ? ꯏꯆꯦꯁꯨ ꯑꯝꯇ ꯈꯟꯕꯤꯌꯨ꯫ ꯃꯥꯅꯗꯤ ꯑꯩꯁꯦ ꯃꯥꯒꯤ ꯅꯨꯄꯤꯅꯤ, ꯉꯝꯃꯤ ꯍꯥꯏꯗꯨꯅ ꯏꯄꯥꯝꯗ ꯆꯠꯍꯟꯕꯤꯗ꯭ꯔꯦ꯫ ꯑꯗꯨꯕꯨ ꯏꯃꯥ ꯄꯥꯕꯅꯗꯤ ꯃꯆꯥ ꯀꯧꯕꯅꯤꯅ ꯑꯩꯒꯤ ꯅꯥꯛꯇ ꯂꯥꯛꯂꯦ꯫ ꯃꯗꯨꯗ ꯐꯥꯎꯕ ꯃꯥꯅ ꯎꯁꯤꯠ ꯊꯑꯣꯏꯗꯕ꯫ ꯏꯆꯦ, ꯑꯩ ꯄꯦꯟꯗꯤ ꯌꯥꯝ ꯄꯦꯟꯗ꯭ꯔꯕꯅꯤ꯫ ꯍꯥꯏ, ꯀꯩꯁꯨ ꯈꯟꯒꯅꯨ꯫ ꯃꯥꯅ ꯑꯗꯨꯃꯥꯏꯅ ꯍꯦꯛꯇ ꯄꯪꯇꯧꯗ ꯇꯧꯕ ꯌꯥꯕ ꯅꯠꯇꯦ꯫ ꯑꯩꯈꯣꯏꯁꯨ ꯂꯩꯔꯤ꯫ ꯑꯦ, ꯂꯥꯛꯇꯤ ꯂꯥꯛꯑꯦꯗꯅ, ꯇꯣꯟꯗꯥꯡꯁꯦ꯫ ꯇꯧꯔꯤꯁꯤ ꯌꯦꯡꯉꯨꯅꯦꯍꯦ꯫ ꯃꯈꯣꯡꯁꯤ ꯐꯥꯎꯕ ꯆꯨꯝꯅ ꯊꯥꯡꯕ ꯉꯝꯗꯦꯅꯦ꯫ ꯊꯣꯡꯖꯤꯟ ꯑꯁꯤꯗ ꯄꯥꯏ ꯄꯥꯏꯗꯅ ꯆꯪꯉꯛꯏꯁꯦ꯫ ꯍꯩ, ꯌꯦꯡꯅꯤꯡꯗꯦꯅꯦꯍꯦ꯫ ꯌꯨ ꯉꯥꯎ ꯊꯤꯁꯤꯗꯤ꯫ ꯑꯦ, ꯏꯇꯩꯃ꯫ ꯑꯦ, ꯏꯇꯩꯃ ꯑꯣꯏꯔꯦ꯫ ꯀꯩꯅꯣ ꯏꯇꯩꯃꯅ ꯑꯗꯨꯛ ꯌꯥꯝ ꯀꯟꯅ ꯂꯥꯎꯕꯤꯔꯤꯗꯨꯕꯣ? ꯅꯤꯁꯥꯒ ꯂꯣꯏ ꯍꯟꯒꯦ ꯇꯧꯏꯀꯣ ꯏꯇꯩꯃ꯫ ꯇꯧꯖ ꯁꯥꯏꯁꯤ ꯌꯦꯡꯉꯨꯅꯦ꯫ ꯍꯩ, ꯅꯤꯁꯥꯗꯣ ꯍꯟꯅꯅꯕꯅꯤ ꯑꯩꯅ ꯈꯪꯂꯥꯎ ꯂꯥꯎꯔꯤꯁꯦ꯫ ꯏꯕꯨꯡꯉꯣ, ꯅꯪꯁꯤꯕꯨ ꯀꯔꯝ ꯍꯥꯏꯅ ꯉꯥꯡꯅꯒꯗꯕꯅꯣ? ꯁꯦ, ꯀꯣꯝꯕꯤꯔꯦꯁꯦ, ꯉꯔꯥꯡꯗꯒꯤ ꯆꯥꯛꯁꯨ ꯆꯥꯗ꯭ꯔꯤ ꯍꯥꯏ꯫ ꯑꯗꯨꯒ ꯅꯪꯅ ꯅꯊꯤꯕꯣꯡ ꯅꯌꯨ ꯑꯗꯨ ꯊꯛꯂꯒ ꯍꯜꯂꯛꯂꯤꯕꯅꯤꯅꯦ ꯍꯥ? ꯉꯥꯏꯈꯣ, ꯉꯥꯏꯈꯣ꯫ ꯆꯥꯛ ꯊꯣꯡꯅꯅꯕ ꯆꯦꯡꯗꯤ ꯀꯗꯥꯏ? ꯍꯥ? ꯀꯗꯥꯏꯅꯣ ꯆꯦꯡꯗꯨꯕꯣ? ꯀꯥꯏꯗꯩ ꯆꯦꯡꯅꯣꯗ ꯏꯇꯩꯃ? ꯑꯩꯒꯤ ꯌꯨꯊꯛꯁꯤꯜ ꯐꯥꯎꯕ ꯀꯣꯟꯅꯗꯗꯨꯅ ꯈꯔꯒ ꯁꯣꯠꯂꯝꯃꯤꯕꯅꯤ꯫ ꯃꯥꯒꯤ ꯆꯦꯡ ꯆꯥꯛ ꯋꯥꯟꯕ ꯀꯥꯏ? ꯁꯦꯜꯒ ꯑꯝꯇ ꯀꯣꯟꯗꯦ꯫ ꯅꯪꯗꯤ ꯅꯊꯤꯕꯣꯡ ꯅꯌꯨ ꯑꯗꯨ ꯊꯛꯇꯕꯤꯗ ꯆꯦꯡ ꯑꯗꯨ ꯋꯥꯠꯂꯛꯄ ꯌꯥꯗ꯭ꯔꯥ ꯍꯥꯏꯕꯅꯤꯗ꯫ ꯅꯪꯒꯤ ꯅꯌꯨ ꯑꯗꯨꯕꯨ ꯅꯇꯨ ꯅꯆꯥꯁꯤꯗꯒꯤ ꯍꯦꯟꯅ ꯂꯨꯕ꯭ꯔꯣ? ꯍꯥꯏ, ꯌꯦꯡꯉꯨ, ꯀꯣꯝꯕꯤꯔꯩꯁꯦ ꯑꯉꯥꯡ ꯑꯄꯤꯛꯄꯁꯨ ꯆꯦꯜꯂꯤ꯫ ꯅꯠꯇꯦ, ꯍꯧꯖꯤꯛ ꯃꯥꯒꯤ ꯃꯇꯝ ꯑꯁꯤꯗ ꯑꯗꯨꯃꯥꯏꯅ ꯆꯔꯥ ꯍꯦꯜꯍꯟꯕ ꯍꯧꯅꯕ꯭ꯔꯥ ꯍꯥꯏꯕꯅꯤꯗ꯫ ꯅꯪꯅ ꯋꯥꯈꯜ ꯑꯁꯨꯛ ꯌꯥꯝꯅ ꯇꯥꯗ꯭ꯔꯤꯕꯁꯤꯕꯨ ꯀꯔꯤꯒꯤꯅꯣ ꯍꯥꯏꯕꯅꯤꯅꯦꯍꯦ, ꯇꯣꯟꯗꯥꯡ꯫ ꯑꯦ, ꯅꯨꯄꯤ ꯑꯉꯥꯡꯅ ꯅꯨꯄꯤ ꯑꯉꯥꯡꯒꯤ ꯊꯣꯛꯄ, ꯑꯩꯅ ꯑꯩꯒꯤ ꯊꯣꯛꯄ꯫ ꯑꯩꯒꯤ ꯍꯥꯏꯕꯕꯨ ꯅꯨꯡꯉꯥꯏꯊꯣꯛꯑꯒ ꯂꯣꯏꯔꯦ꯫ ꯅꯨꯄꯤ ꯑꯉꯥꯡ ꯃꯋꯥ ꯂꯧꯗꯦ꯫ ꯍꯩ, ꯑꯗꯨꯗꯤ ꯅꯇꯨ ꯑꯁꯤ ꯀꯔꯤꯒꯤ ꯊꯤꯔꯤꯕꯅꯣ? ꯍꯥ? ꯅꯪꯀꯣ, ꯇꯥꯕ ꯌꯥꯕ ꯋꯥ ꯈꯔꯁꯨ ꯉꯥꯡꯉꯨꯀꯣ ꯅꯪ꯫ ꯑꯩꯅ ꯍꯥꯏꯁꯦ ꯑꯁꯦꯡꯕꯅꯤ, ꯏꯇꯩꯃ꯫ ꯆꯥꯛꯀ ꯄꯨꯔꯛꯑꯒ ꯄꯤꯖꯩ ꯃꯥꯜꯂꯤꯅꯦ꯫ ꯏꯇꯩꯃ, ꯑꯩꯒꯤꯗꯤ ꯆꯥꯛ ꯄꯨꯔꯛꯇꯕ꯭ꯔꯣ? ꯑꯦ, ꯅꯪꯒꯤꯗꯤ ꯀꯔꯤ ꯇꯧꯕꯒꯤ ꯑꯩꯅ ꯆꯥꯛ ꯄꯨꯔꯛꯀꯗꯧꯔꯤꯕ? ꯍꯥ? ꯆꯥꯛ ꯍꯥꯏꯕꯁꯤꯗꯤ ꯃꯤꯅ ꯆꯥꯒꯗꯕ, ꯁꯥꯅ ꯆꯥꯒꯗꯕ ꯅꯠꯇꯦꯅꯦꯍꯦ꯫ ꯑꯦ, ꯏꯇꯩꯃꯩ ꯋꯥꯇꯥꯁꯤꯗꯤ ꯍꯦꯟꯃꯟꯗ꯭ꯔꯣ? ꯅꯅꯥꯎꯅꯨꯄꯤ ꯑꯇꯣꯞꯄ ꯁꯥꯒꯩꯗꯒꯤ ꯂꯥꯛꯄꯤꯁꯤꯅ ꯑꯩꯉꯣꯟꯗꯒꯤ ꯍꯦꯟꯅ ꯂꯨꯔꯕ꯭ꯔꯣ? ꯍꯩ, ꯑꯁꯦ ꯑꯇꯣꯞꯄ ꯁꯥꯒꯩꯗꯒꯤ ꯂꯥꯛꯂꯕꯁꯨ ꯍꯧꯖꯤꯛꯇꯤ ꯑꯩꯈꯣꯏꯒꯤ ꯁꯥꯒꯩ ꯑꯁꯤꯗ ꯇꯤꯜꯂꯦ꯫ ꯅꯪꯒꯤ ꯅꯨꯄꯤ ꯅꯠꯇ꯭ꯔꯣ ꯑꯁꯦ? ꯅꯠꯇꯦ ꯇꯣꯟꯗꯥ, ꯅꯪꯅ ꯈꯜꯂꯤꯕꯁꯤꯕꯨ ꯀꯔꯤꯅꯣ ꯍꯥꯏꯕꯅꯤꯗ꯫ ꯁꯪꯁꯥꯔ ꯑꯁꯤꯗ ꯃꯇꯨ ꯃꯆꯥ ꯅꯨꯡꯁꯤ ꯈꯪꯗꯕ ꯃꯤꯕꯨ ꯂꯩꯔꯝꯒꯗ꯭ꯔꯣ? ꯍꯥ? ꯅꯪꯒꯨꯝꯕ ꯃꯤꯁꯦ ꯂꯩꯔꯝꯒꯗ꯭ꯔꯥꯕ? ꯑꯗꯨꯗꯤ ꯑꯩꯁꯨ ꯈꯪꯗꯦꯕꯣ ꯏꯇꯩꯃ꯫ ꯑꯩꯅꯁꯨ ꯅꯅꯥꯎꯅꯨꯄꯤꯁꯦ ꯅꯨꯡꯁꯤꯒꯦ, ꯅꯨꯡꯁꯤꯒꯦ ꯇꯧꯔꯒ ꯀꯔꯤꯒꯤꯅꯣ ꯈꯪꯗꯦꯕ, ꯅꯨꯡꯁꯤꯌꯣ ꯍꯥꯏꯕꯁꯦ ꯍꯦꯛꯇ ꯌꯥꯔꯛꯇꯕ꯫ ꯑꯦ, ꯅꯪꯕꯨ ꯃꯇꯝ ꯑꯃꯗ ꯀꯣꯝꯕꯤꯔꯩꯁꯦ ꯄꯥꯝꯖꯔꯦ, ꯅꯨꯡꯁꯤꯔꯦ ꯍꯥꯏꯗꯅ ꯏꯅꯥꯎꯅꯨꯄꯤ ꯑꯁꯤꯕꯨ ꯆꯍꯤ ꯑꯉꯥꯡ ꯑꯣꯏꯅ ꯑꯣꯏꯅ ꯅꯪꯅ ꯅꯝꯐꯨꯗ ꯐꯥꯔꯒ ꯂꯧꯈꯤꯕ ꯅꯠꯇ꯭ꯔꯣ? ꯑꯗꯨꯒ ꯍꯧꯖꯤꯛꯇ ꯀꯔꯤꯒꯤ ꯃꯤꯔꯥꯏꯔꯤꯕꯅꯣ? ꯅꯪꯀꯣ, ꯅꯪ ꯌꯥꯝꯅ ꯍꯦꯟꯃꯜꯂꯕꯅꯤ ꯅꯪ꯫ ꯅꯪꯒꯤ ꯇꯥꯆꯧꯅꯁꯨꯅꯦ, ꯁꯥꯎꯕꯗ ꯂꯣꯏꯔꯕꯅꯤ꯫ ꯅꯪꯒꯤ ꯇꯥꯆꯧꯅ ꯁꯥꯎꯕ ꯍꯦꯜꯂꯛꯂꯕꯗꯤꯅꯦ, ꯅꯪ ꯃꯆꯨ ꯇꯥꯔꯣꯏꯀꯣ꯫ ꯋꯥꯈꯜ ꯈꯔ ꯈꯔ ꯇꯥꯎ ꯍꯥꯏꯔꯤꯁꯤꯅꯤ ꯅꯪ꯫ ꯑꯁꯨꯝ ꯇꯧꯅ ꯃꯇꯝ ꯈꯔ ꯍꯧꯈ꯭ꯔꯦ꯫ ꯇꯣꯟꯗꯥꯡꯗꯤ ꯍꯧꯖꯤꯛ ꯐꯥꯎꯕ ꯉꯥꯎꯕ ꯍꯟꯗ꯭ꯔꯤ꯫ ꯀꯣꯝꯕꯤꯔꯩꯅ ꯑꯄꯤꯛꯄ ꯃꯆꯥ ꯑꯗꯨꯃꯁꯨ ꯍꯣꯠꯅ ꯍꯣꯠꯅꯅ ꯃꯤꯒꯤ ꯌꯨꯝꯗ ꯊꯕꯛ ꯈꯔ ꯁꯨꯔꯒ ꯏꯃꯨꯡ ꯑꯗꯨ ꯄꯨꯔꯤ꯫ ꯃꯆꯥ ꯑꯄꯤꯛꯄ ꯊꯣꯏꯕꯗꯨꯁꯨ ꯃꯄꯥ ꯐꯠꯇꯕꯒꯤ ꯃꯆꯥꯅꯤ ꯍꯥꯏꯕꯗ ꯆꯞ ꯍꯦꯛ ꯆꯥꯏ꯫ ꯅꯤꯡꯉꯥꯏ ꯆꯀ꯭ꯔꯤ ꯑꯁꯨꯛꯀꯤ ꯃꯇꯤꯛ ꯌꯥꯝꯅ ꯀꯜꯂꯤ꯫ ꯃꯃꯥ ꯀꯣꯝꯕꯤꯔꯩꯅ ꯃꯥꯕꯨ ꯃꯕꯨꯛ ꯊꯟꯅ ꯄꯤꯖ ꯄꯤꯊꯛ ꯇꯧꯔꯕ ꯐꯥꯎꯕꯗ ꯑꯗꯨꯃꯛ ꯀꯞꯂꯒ ꯂꯩ꯫ ꯃꯃꯥꯗ ꯑꯗꯨꯃꯛ ꯌꯦꯠꯂꯤ꯫ ꯄꯣ ꯄꯝꯗꯨꯅ ꯍꯣꯠꯅꯔꯕ ꯐꯥꯎꯕꯗ ꯑꯗꯨꯃꯛ ꯀꯞꯄꯤ ꯑꯉꯥꯡ ꯑꯗꯨ꯫ ꯑꯗꯨꯅ ꯀꯣꯝꯕꯤꯔꯩꯅ ꯃꯆꯥ ꯐꯠꯇꯕ ꯑꯁꯤꯕꯨ ꯍꯣꯠꯅꯒꯗ꯭ꯔꯥ, ꯃꯋꯥꯒꯤ ꯃꯤꯑꯣꯠ ꯃꯤꯅꯩꯕꯨ ꯈꯥꯡ, ꯑꯅꯤꯁꯤꯒꯤ ꯃꯊꯛꯇ ꯏꯃꯨꯡ ꯑꯃꯨꯛ ꯄꯨꯅꯅꯕ ꯍꯣꯠꯅꯕꯗ ꯌꯥꯝꯅ ꯋꯥꯖꯔꯝꯃꯤ꯫ ꯅꯣꯡꯃꯒꯤ ꯅꯨꯃꯤꯠꯅꯤ꯫ ꯃꯆꯥ ꯑꯄꯤꯛꯄ ꯊꯣꯏꯕꯕꯨ ꯀꯣꯝꯕꯤꯔꯩꯅ ꯃꯕꯨꯛ ꯊꯟꯅ ꯄꯤꯖ ꯄꯤꯊꯛ ꯇꯧꯔꯒ ꯃꯅꯒꯟ ꯑꯗꯨꯗ ꯄꯣꯊꯥꯍꯟꯈ꯭ꯔꯦ꯫ ꯑꯗꯨꯒ ꯃꯍꯥꯛ ꯃꯤꯒꯤ ꯃꯌꯨꯝꯗ ꯊꯕꯛ ꯂꯩꯕ꯭ꯔꯥ ꯍꯥꯏꯗꯨꯅ ꯊꯤꯕ ꯊꯣꯔꯛꯂꯝꯃꯤ꯫ ꯃꯇꯝ ꯑꯁꯤꯗ ꯇꯣꯟꯗꯥꯡ ꯑꯗꯨ ꯃꯥꯒꯤ ꯅꯨꯄꯤꯒꯤ ꯃꯇꯨꯡꯗ ꯇꯥꯟꯅꯔꯛꯏ꯫ "ꯍꯥꯏ, ꯀꯣꯝꯕꯤꯔꯩ! ꯀꯣꯝꯕꯤꯔꯩ! ꯉꯥꯏꯈꯣꯅꯦ!" ꯀꯔꯤꯃꯨꯛ ꯇꯧꯔꯖꯥꯠꯅꯣ? ꯁꯦꯜ ꯄꯤꯔꯝꯃꯣ ꯍꯥꯏꯒꯗꯣꯏ ꯇꯧꯔꯤ ꯑꯣꯏꯔꯝꯅꯤ꯫ "ꯍꯣ, ꯀꯔꯤꯅꯣ?" "ꯀꯔꯤꯅꯣ ꯍꯥꯏꯕꯕꯨ ꯀꯩꯅꯣ? ꯁꯦꯜꯗꯣ ꯈꯔ ꯄꯤꯔꯝꯃꯨ꯫" "ꯑꯦ, ꯑꯩꯗꯤ ꯀꯗꯥꯏꯗꯒꯤ ꯁꯦꯜꯅꯣ? ꯁꯦꯜꯗꯨꯕꯨ ꯂꯩꯔꯕꯗꯤ ꯏꯆꯥ ꯑꯄꯤꯛꯄꯁꯤꯃ ꯄꯣꯔꯒ ꯃꯤꯒꯤ ꯃꯤꯅꯥꯏ ꯑꯣꯏꯖꯒꯦ ꯍꯥꯏꯗꯅ ꯀꯣꯏꯆꯠ ꯆꯠꯂꯤꯁꯤꯕꯨ ꯑꯩꯕꯨ ꯆꯠꯈꯤꯗ꯭ꯔꯣ?" "ꯍꯩ, ꯅꯆꯤꯟ ꯊꯤꯒꯅꯨ꯫ ꯉꯔꯥꯡ ꯐꯪꯂꯛꯈꯤꯕ ꯁꯦꯜ ꯑꯗꯨ ꯀꯥꯏ ꯊꯝꯈ꯭ꯔꯕ? ꯅꯋꯥ ꯀꯅꯥꯗ ꯊꯩꯈ꯭ꯔꯒꯦ ꯍꯥꯏꯕꯅꯤꯅꯦꯍꯦ?" "ꯍꯦꯔꯥ ꯅꯨꯄꯥ, ꯉꯥꯡꯕꯗ ꯌꯥꯔꯦ ꯍꯥꯏꯗꯅ ꯑꯗꯨꯒꯨꯝꯕ ꯇꯥꯕꯗ ꯍꯪꯒꯣꯏꯕ ꯋꯥꯗꯣ ꯑꯩꯉꯣꯟꯗꯗꯤ ꯉꯥꯡꯕꯤꯔꯛꯀꯅꯨ꯫ ꯍꯣ, ꯅꯊꯤꯕꯣꯡꯗꯣ, ꯅꯕꯨꯛ ꯊꯟꯅ ꯉꯔꯥꯡꯒꯤ ꯆꯔꯥ ꯑꯅꯤ ꯐꯥꯎꯕ ꯆꯥꯕ ꯐꯪꯂꯤꯕꯗꯣ ꯀꯅꯥꯒꯤ ꯃꯄꯥꯜꯗꯒꯤꯅꯣ? ꯀꯗꯥꯏꯗꯒꯤ ꯁꯦꯜꯅꯅꯣ? ꯏꯁ ꯏꯁ, ꯃꯗꯨ ꯄꯨꯝꯅꯃꯛ ꯑꯗꯣ ꯈꯪꯅ ꯈꯪꯅ ꯅꯋꯥ ꯀꯅꯥꯗ ꯁꯦꯜ ꯊꯩ ꯀꯥꯏꯅ꯫ ꯍꯣ, ꯏꯋꯥ ꯑꯃꯈꯛ ꯂꯩꯔꯤꯕ ꯅꯪꯁꯤ ꯐꯥꯎꯕꯗ ꯍꯣꯠꯅꯕ ꯉꯝꯗ꯭ꯔꯕ ꯑꯩꯅ ꯑꯇꯣꯞꯄ ꯏꯋꯥꯒ ꯄꯥꯝꯖꯗ꯭ꯔꯦ꯫ ꯈꯤꯔꯦ, ꯑꯩ ꯈꯤꯔꯦ꯫" ꯇꯥꯟꯖꯥ ꯑꯁꯤꯗ ꯃꯆꯥꯅꯨꯄꯥ ꯑꯄꯤꯛꯄ ꯊꯣꯏꯕ ꯑꯗꯨꯁꯨ ꯑꯃꯨꯛ ꯀꯣꯝꯕꯤꯔꯩꯒꯤ ꯃꯅꯒꯟ ꯑꯗꯨꯗ ꯌꯥꯝꯅ ꯀꯟꯅ ꯀꯟꯅ ꯋꯥ ꯋꯥ ꯂꯥꯎꯅ ꯀꯞꯄ ꯍꯧꯔꯛꯂꯝꯃꯤ꯫ ꯃꯇꯧꯗꯨꯗ ꯀꯣꯝꯕꯤꯔꯩꯅ ꯍꯥꯏꯔꯛꯏ, "ꯃꯁꯤꯃꯁꯨ ꯍꯧꯔꯛꯑꯦ꯫ ꯅꯄꯥꯅ ꯈꯠꯅꯕ ꯍꯧꯈ꯭ꯔꯦ꯫ ꯑꯗꯨꯅ ꯑꯩꯁꯨ ꯏꯃꯥꯁꯦ ꯑꯣꯠꯍꯧꯗꯕ ꯌꯥꯗꯦ꯫ ꯅꯄꯥꯅ ꯄꯥꯟꯖꯜ ꯍꯦꯟꯈꯤꯅꯤ ꯍꯥꯏꯗꯅ ꯀꯞꯄ ꯍꯧꯔꯛꯑꯕꯅꯤꯅꯦꯀꯣ ꯅꯪꯁꯨ꯫" "ꯑꯥꯏ, ꯀꯣꯝꯕꯤꯔꯩ, ꯋꯥꯊꯤ ꯋꯥꯔꯦꯝ ꯉꯥꯡꯒꯅꯨ꯫ ꯑꯩꯒꯤ ꯃꯇꯝ ꯃꯥꯡꯍꯟꯒꯅꯨ꯫ ꯀꯗꯥꯏꯅꯣ? ꯁꯦꯜꯗꯣ ꯄꯤꯔꯝꯃꯨ꯫" "ꯑꯦ, ꯋꯥꯊꯤ ꯋꯥꯔꯦꯝ ꯉꯥꯡꯉꯤꯁꯤꯕꯨ ꯀꯅꯥꯅꯣ? ꯅꯪꯂꯣ ꯑꯩꯔꯣ? ꯅꯠꯇꯦ ꯅꯨꯄꯥ, ꯅꯪꯒꯤ ꯅꯃꯤꯠꯇ ꯑꯩꯁꯤꯕꯨ ꯁꯦꯜ ꯄꯥꯝꯕꯤ ꯑꯣꯏꯅ ꯎꯔꯨꯔꯕ꯭ꯔꯣ? ꯅꯣꯡꯃꯒꯤ ꯆꯔꯥ ꯑꯅꯤ ꯑꯁꯤ ꯁꯣꯏꯗꯅꯕ ꯍꯥꯏꯗꯅ ꯑꯁꯨꯛ ꯋꯥꯅ ꯍꯣꯠꯅꯔꯤꯕ ꯑꯁꯤꯗ ꯅꯪꯅ ꯈꯜꯂꯤꯁꯤꯕꯨ ꯀꯩꯅꯣꯕ? ꯁꯦꯜꯗꯣ ꯂꯩꯇ꯭ꯔꯦ, ꯂꯣꯏꯈ꯭ꯔꯦ ꯍꯥꯏꯔꯦꯗꯅ꯫" ꯑꯣ, ꯅꯪ ꯄꯤꯔꯔꯣꯏ ꯁꯤꯅꯤꯅꯦ꯫ ꯐꯩ ꯐꯩ꯫ ꯅꯪ ꯉꯁꯤꯗꯤ ꯌꯨꯝꯗ ꯍꯟꯖꯤꯜꯂꯛꯀꯅꯨꯀꯣ꯫ ꯅꯪ ꯍꯦꯛ ꯍꯟꯖꯤꯜꯂꯛꯄꯗꯅꯦ, ꯅꯊ꯭ꯋꯥꯏ ꯑꯗꯨ ꯃꯥꯡꯒꯗꯕꯅꯤ ꯈꯪꯉꯨ ꯅꯪ꯫" ꯑꯁꯤ ꯍꯥꯏꯔꯝꯂꯒ ꯇꯣꯟꯗꯥꯡ ꯃꯆꯤꯟꯗ ꯀꯔꯤ ꯀꯔꯤꯅꯣ ꯀꯣꯝꯕꯤꯔꯩꯕꯨ ꯆꯩ ꯆꯩꯗꯨꯅ ꯃꯈꯣꯏꯒꯤ ꯊꯣꯡꯒꯥꯜ ꯑꯗꯣꯝꯗ ꯆꯪꯈ꯭ꯔꯦ꯫ ꯀꯣꯝꯕꯤꯔꯩꯗꯤ ꯃꯄꯨꯔꯣꯏꯕꯃꯛꯀꯤ ꯃꯇꯧꯃꯛꯅꯦ ꯃꯊꯃꯣꯏꯗꯨ ꯆꯥꯛꯄꯅ ꯂꯣꯏꯔꯦ꯫ ꯇꯥꯏꯅꯐꯝ ꯈꯪꯗ꯭ꯔꯗꯨꯅ ꯃꯅꯒꯟ ꯑꯗꯨꯗ ꯀꯟꯅ ꯀꯞꯂꯤꯕ ꯑꯗꯨꯗ ꯆꯩꯔꯒ ꯍꯥꯏꯔꯛꯏ, "ꯍꯦ! ꯅꯪꯁꯨ ꯅꯄꯥꯁꯤꯒꯤ ꯃꯆꯥꯅꯤ ꯍꯥꯏꯕꯗ ꯆꯞ ꯆꯥꯏ꯫ ꯀꯔꯤꯒꯤꯅꯣ ꯅꯪꯅ ꯀꯞꯂꯤꯗꯨꯕꯣ? ꯍꯥ? ꯀꯔꯤꯒꯤꯅꯣꯕ? ꯅꯃꯥ ꯑꯩꯅ ꯑꯁꯨꯛ ꯀꯟꯅ ꯄꯣꯗꯅ ꯄꯝꯗꯅ ꯍꯣꯠꯅꯕ ꯑꯁꯤꯗ ꯄꯦꯟꯗ꯭ꯔꯕꯅꯤꯅꯦ ꯅꯪ꯫ ꯅꯪ ꯑꯃꯁꯨꯅꯦ ꯐꯔꯣꯏꯗꯧꯔꯤ꯫ ꯑꯩꯅꯦꯀꯣ, ꯅꯨꯄꯥ ꯍꯥꯏꯕ ꯖꯥꯠ ꯑꯁꯤꯗꯅꯦ, ꯑꯍꯜꯕꯨ ꯑꯣꯏꯒꯦꯔꯥ, ꯑꯉꯥꯡꯕꯨ ꯑꯣꯏꯒꯦꯔꯥ, ꯑꯩ ꯏꯆꯥ ꯏꯋꯥꯗꯒꯤ ꯍꯧꯔꯒꯅꯦ ꯈꯤꯔꯦ ꯍꯥꯏꯔꯤꯁꯤꯅꯦ ꯑꯩ꯫ ꯃꯇꯝꯁꯤꯁꯨ ꯑꯥ ꯌꯧꯈ꯭ꯔꯦ꯫ ꯊꯕꯛ ꯑꯃꯠꯇ ꯁꯨꯕ ꯐꯪꯍꯧꯗꯕ ꯇꯥꯔꯦꯕ ꯑꯩ꯫" ꯑꯁꯨꯝꯅ ꯈꯣꯡꯊꯥꯡ ꯑꯗꯨ ꯈꯔ ꯊꯨꯅ ꯊꯥꯡꯗꯨꯅ ꯃꯈꯣꯏꯒꯤ ꯂꯩꯀꯥꯏ ꯑꯗꯨꯒꯤ ꯑꯣꯏꯅ ꯁꯦꯜ ꯄꯥꯏꯕ ꯏꯃꯨꯡ ꯑꯃꯗ ꯂꯥꯛꯏ꯫ "ꯏꯆꯦ, ꯏꯆꯦ, ꯍꯣꯏ ꯏꯆꯦ꯫ ꯀꯅꯥꯅꯣ? ꯇꯥꯔꯦ, ꯇꯥꯔꯦ꯫ ꯏꯆꯦ, ꯑꯩꯅꯦ, ꯀꯣꯝꯕꯤꯔꯩꯅꯦ ꯏꯆꯦ꯫" "ꯑꯣ, ꯂꯥꯛꯑꯦ, ꯂꯥꯛꯑꯦ꯫ ꯊꯣꯔꯛꯑꯦ, ꯊꯣꯔꯛꯑꯦ꯫ ꯀꯣꯝꯕꯤꯔꯩ, ꯀꯩꯅꯣ ꯉꯁꯤꯗꯤ ꯊꯦꯡꯉꯛꯏꯁꯤꯕꯣ?" "ꯏꯆꯦ, ꯅꯅꯥꯎ ꯅꯨꯄꯥꯅ ꯑꯃꯨꯛ ꯀꯥꯔꯟ ꯐꯨꯖꯤꯜꯂꯛꯇꯅ ꯇꯧꯔꯤꯕꯅꯤ꯫ ꯌꯥꯅꯤ, ꯑꯩ ꯊꯦꯡꯉꯕꯁꯨ ꯊꯕꯛ ꯃꯌꯥꯝ ꯑꯗꯣ ꯅꯪꯅꯅꯕ ꯑꯗꯨꯝ ꯇꯧꯖꯒꯦ꯫" "ꯀꯔꯤ ꯀꯔꯤ ꯊꯕꯛꯇꯤ ꯂꯩꯒꯦ ꯏꯆꯦ ꯉꯁꯤꯒꯤ?" "ꯊꯕꯛꯇꯤ ꯑꯗꯨꯝ ꯌꯥꯝꯅ ꯂꯩ꯫ ꯉꯁꯤꯁꯦ ꯐꯤ ꯁꯨꯗꯧꯕ, ꯑꯗꯨꯒꯅꯦ, ꯁꯪꯒꯣꯏꯁꯤꯁꯨ ꯋꯥꯏ ꯇꯩꯒꯗꯕ ꯌꯥꯝꯅ ꯂꯩꯈ꯭ꯔꯦ꯫ ꯑꯁ, ꯅꯪꯒꯤ ꯅꯆꯥꯁꯤꯅ ꯃꯔꯣꯜ ꯑꯃ ꯀꯣꯝꯕꯤꯔꯩ, ꯑꯣꯟꯊꯣꯛꯅ ꯀꯞꯈ꯭ꯔꯦꯗꯀꯣ꯫ ꯁꯨꯃꯥꯏꯅ ꯁꯨꯝ ꯀꯞꯂꯒ ꯂꯩꯔꯗꯤ ꯀꯔꯝ ꯍꯥꯏꯅ ꯅꯪꯗꯤ ꯊꯕꯛ ꯑꯁꯤ ꯁꯨꯕ ꯉꯝꯒꯗꯧꯔꯤꯕ? ꯑꯣꯏꯗꯧ ꯃꯥꯟꯗ꯭ꯔꯦꯗ ꯅꯪꯒꯤꯁꯦ ꯀꯣꯝꯕꯤꯔꯩ ꯏꯕꯦꯝꯃ꯫" "ꯏꯆꯦ, ꯌꯥꯅꯤꯌꯦ, ꯑꯩ ꯊꯦꯝꯒꯦ ꯀꯨꯏꯔꯣꯏ꯫ ꯊꯕꯛ ꯃꯌꯥꯝ ꯑꯗꯣ ꯑꯩ ꯂꯣꯏꯅ ꯅꯪꯅꯅꯕ ꯇꯧꯖꯒꯦ꯫ ꯏꯆꯦ, ꯃꯤ ꯑꯇꯩ ꯑꯃꯨꯛ ꯍꯥꯏꯕꯤꯔꯨꯔꯅꯨꯀꯣ꯫" "ꯍꯣꯏ, ꯍꯣꯏ, ꯍꯣꯏ꯫ ꯅꯪꯅ ꯐꯅꯕ ꯇꯧꯒꯦ ꯍꯥꯏꯔꯤꯕꯗꯣ ꯇꯧꯔꯣ꯫ ꯑꯗꯣ ꯅꯆꯥꯁꯦ ꯍꯥꯟꯅ ꯑꯃꯨꯛꯇ ꯊꯦꯝꯈꯣ꯫ ꯑꯣꯟꯊꯣꯛꯅ ꯅꯤꯡꯉꯥꯏ ꯀꯟꯈ꯭ꯔꯦ ꯍꯥꯏ ꯋꯥꯅꯤ ꯅꯪꯒꯤ ꯅꯆꯥꯁꯦ꯫ ꯑꯗꯣ ꯅꯪꯅꯦ, ꯊꯕꯛ ꯑꯁꯤꯗꯤ ꯈꯔ ꯊꯨꯅ ꯂꯣꯏꯁꯤꯟꯍꯟꯅꯤꯡꯉꯤꯀꯣ ꯑꯩꯗꯤ꯫" "ꯍꯣꯏ, ꯍꯣꯏ, ꯏꯆꯦ꯫ ꯑꯩ ꯐꯅꯅꯕ ꯂꯣꯏꯅ ꯇꯧꯖꯔꯒꯦ, ꯏꯆꯦ꯫" ꯃꯁꯤꯗꯒꯤ ꯏꯅꯥꯛ ꯈꯨꯟꯕ ꯏꯃꯨꯡ ꯑꯗꯨꯒꯤ ꯅꯨꯄꯤꯗꯨꯁꯨ ꯏꯃꯨꯡꯗ ꯆꯪꯈꯤꯗꯨꯅ ꯐꯤꯔꯣꯜ ꯃꯌꯥꯝ ꯑꯃꯕꯨ ꯄꯨꯊꯣꯔꯛꯂꯒ ꯁꯨꯔꯨꯅꯕ ꯍꯥꯏꯗꯨꯅ ꯀꯣꯝꯕꯤꯔꯩꯗ ꯄꯤꯔꯦ꯫ ꯀꯣꯝꯕꯤꯔꯩꯁꯨ ꯃꯆꯥ ꯊꯣꯏꯕꯕꯨ ꯀꯞꯄ ꯌꯥꯝꯅ ꯀꯟꯅ ꯊꯦꯝꯂꯤ꯫ ꯃꯇꯧ ꯑꯗꯨꯗ ꯏꯅꯥꯛ ꯈꯨꯟꯕ ꯏꯃꯨꯡꯒꯤ ꯃꯧ ꯅꯨꯄꯤ ꯊꯥꯔꯤꯛ ꯑꯗꯨ ꯁꯥꯎꯅꯤꯡꯕ ꯑꯃꯁꯨ ꯌꯥꯎꯔꯛꯂꯦ꯫ ꯏꯅꯥꯛ ꯈꯨꯜꯂꯦ ꯍꯥꯏꯕꯒꯤ ꯃꯇꯤꯛ ꯂꯩꯇ ꯂꯥꯏꯔ ꯃꯈꯣꯏꯗ ꯃꯤꯅꯨꯡꯁꯤ ꯄꯣꯛꯄꯤꯒꯗꯕꯤ ꯊꯥꯔꯤꯛ ꯅꯠꯇꯦ꯫ ꯑꯣꯟꯊꯣꯛꯅ ꯃꯤꯅꯨꯡꯁꯤ ꯂꯩꯇꯕ ꯅꯨꯄꯤꯅꯤ꯫ ꯑꯗꯨꯅ ꯃꯃꯤꯠ ꯑꯗꯨ ꯐꯩꯅ ꯐꯩꯅ ꯌꯦꯡꯂꯝꯂꯒ ꯏꯃꯨꯡꯗ ꯆꯪꯈꯤ꯫ ꯃꯇꯧ ꯑꯗꯨꯗ ꯀꯣꯝꯕꯤꯔꯩꯁꯨ ꯈꯪꯏ꯫ ꯃꯗꯨꯅ ꯃꯆꯥ ꯊꯣꯏꯕꯗ ꯍꯥꯏꯔꯛꯏ, "ꯏꯃꯥꯒꯤ ꯏꯕꯨꯡꯉꯣ, ꯅꯪꯕꯨ ꯀꯞꯄꯁꯦ ꯇꯣꯛꯑꯣꯕ꯫ ꯑꯣꯟꯊꯣꯛꯅꯁꯨ ꯅꯤꯡꯉꯥꯏ ꯊꯤꯈ꯭ꯔꯦꯗꯀꯣ ꯅꯪꯁꯦ꯫ ꯏꯃꯥ ꯊꯕꯛꯁꯦ ꯑꯝꯇ ꯁꯨꯒꯦꯕ꯫ ꯁꯦ ꯁꯦ, ꯃꯔꯝ ꯃꯣꯛꯄꯅꯤ꯫ ꯀꯞꯄ ꯇꯣꯛꯑꯣꯀꯣ ꯏꯃꯥꯒꯤ ꯊꯣꯏꯕ꯫" ꯑꯁꯤ ꯍꯥꯏꯗꯨꯅ ꯃꯆꯥꯕꯨ ꯃꯕꯨꯛ ꯉꯥꯏꯍꯥꯛ ꯏꯟꯕꯤꯔꯦ꯫ ꯑꯗꯨꯝꯅ ꯇꯧꯕꯗꯒꯤꯗꯤ ꯊꯣꯏꯕꯁꯨ ꯀꯞꯄ ꯑꯗꯨ ꯉꯥꯏꯍꯥꯛꯇꯤ ꯇꯣꯛꯂꯝꯃꯤ꯫ ꯃꯁꯤꯗꯒꯤ ꯀꯣꯝꯕꯤꯔꯩꯅ ꯃꯆꯥꯅꯨꯄꯥ ꯊꯣꯏꯕꯕꯨ ꯐꯤ ꯑꯃ ꯊꯥꯔꯒ ꯊꯥꯔꯤꯛꯈꯣꯏꯒꯤ ꯃꯥꯡꯒꯣꯜ ꯃꯆꯦ ꯑꯃꯗ ꯇꯨꯝꯍꯟꯗꯨꯅ ꯊꯝꯂꯝꯃꯤ꯫ ꯃꯍꯥꯛꯅ ꯁꯨꯃꯥꯡ ꯃꯇꯣꯜ ꯑꯗꯨꯗ ꯂꯩꯔꯤꯕ ꯄꯨꯈ꯭ꯔꯤ ꯃꯄꯥꯜ ꯑꯗꯨꯗ ꯐꯤ ꯁꯨꯕ ꯍꯧꯔꯝꯃꯤ꯫ ꯃꯆꯥꯅꯨꯄꯥ ꯅꯤꯡꯉꯥꯏ ꯊꯤꯕꯅ ꯍꯧꯒꯠꯂꯛꯇ꯭ꯔꯤꯉꯩꯗ ꯐꯤꯔꯣꯜ ꯃꯌꯥꯝ ꯑꯗꯨ ꯁꯨꯕ ꯂꯣꯏꯁꯤꯟꯅꯕ ꯍꯣꯠꯅꯖꯩ꯫ ꯃꯤꯆꯩ ꯊꯤꯕ ꯊꯥꯔꯤꯛꯅꯤ꯫ ꯃꯐꯤ ꯃꯔꯣꯜ ꯃꯌꯥꯝ ꯑꯗꯨ ꯃꯆꯨ ꯇꯥꯅ ꯁꯨꯗꯦ ꯍꯥꯏꯔꯛꯀꯅꯤ ꯍꯥꯏꯅ ꯀꯥꯆꯤꯟ ꯀꯣꯌꯥ ꯑꯗꯨ ꯌꯦꯡ ꯌꯦꯡꯗꯨꯅ ꯊꯨꯅ ꯁꯨꯅꯅꯕ ꯍꯣꯠꯅꯔꯤ꯫ ꯎꯆꯤꯟ ꯅꯥꯆꯤꯟꯅ ꯑꯉꯥꯡ ꯑꯗꯨꯅ ꯇꯨꯝꯕ ꯍꯧꯒꯠꯂꯛꯇ꯭ꯔꯤꯉꯩ ꯐꯤꯔꯣꯜ ꯃꯌꯥꯝ ꯑꯗꯨ ꯁꯨꯕ ꯂꯣꯏꯁꯤꯜꯂꯤ꯫ ꯑꯗꯨꯒ ꯄꯣꯂꯥꯡꯈꯣꯛ ꯑꯗꯨꯗ ꯐꯤꯔꯣꯜ ꯃꯌꯥꯝ ꯑꯗꯨ ꯃꯊꯪ ꯃꯊꯪ ꯐꯧꯗꯣꯛꯂꯝꯃꯤ꯫ ꯇꯟꯖꯥ ꯑꯁꯤꯗ ꯊꯥꯔꯤꯛ ꯑꯗꯨ ꯏꯃꯨꯡꯗꯒꯤ ꯊꯣꯔꯛꯂꯝꯃꯤ꯫ ꯈꯔ ꯉꯥꯡꯖꯅꯤꯡꯕꯤ ꯊꯥꯔꯤꯛꯅꯤ ꯑꯗꯨꯅ ꯍꯥꯏꯔꯛꯏ, "ꯑꯦ, ꯀꯣꯝꯕꯤꯔꯩ, ꯀꯩꯅꯣ ꯐꯤꯔꯣꯜ ꯃꯌꯥꯝ ꯑꯗꯨꯕꯨ ꯁꯨꯕ ꯂꯣꯏꯔꯕ꯭ꯔꯣ ꯅꯪꯒꯤꯁꯤꯕꯣ?" "ꯍꯣꯏ ꯏꯆꯦ, ꯂꯣꯏꯔꯦ ꯁꯨꯕ꯫" "ꯑꯦ, ꯀꯔꯝꯕ ꯈꯨꯠꯁꯨꯗ ꯁꯨꯔꯤꯕꯅꯣ ꯅꯪꯒꯤꯁꯤꯗꯤ? ꯑꯣꯟꯊꯣꯛꯅ ꯊꯨꯈ꯭ꯔꯦꯗ꯫ ꯅꯠꯇꯦ, ꯑꯃꯣꯠ ꯑꯀꯥꯏ ꯑꯆꯨ ꯑꯔꯥꯛꯀ ꯑꯃꯠꯇ ꯀꯣꯛꯍꯟꯗꯕ ꯃꯈꯩ ꯅꯪꯒꯤ ꯁꯦꯜ ꯐꯪꯅꯅꯕꯅꯤ꯫ ꯁꯨꯔꯦ ꯇꯧꯔꯦ ꯍꯥꯏꯗꯨꯅ ꯏꯁꯤꯡꯗ ꯆꯨꯞ ꯆꯨꯞ ꯂꯨꯞꯂꯒ ꯄꯨꯈꯠꯂꯛꯂꯤꯕ꯭ꯔꯥ ꯍꯥꯏꯕꯅꯤꯃꯤ ꯅꯪꯒꯤꯁꯤꯕꯣ?" "ꯏꯆꯦ, ꯅꯠꯇꯦ꯫ ꯑꯃꯣꯠꯄ ꯑꯆꯨꯕꯗꯣ ꯅꯤꯡꯊꯤꯅ ꯌꯦꯡꯂꯒ ꯁꯨꯖꯔꯕꯅꯤ ꯏꯆꯦ꯫" "ꯉꯥꯏꯈꯣ, ꯉꯥꯏꯈꯣ, ꯑꯩ ꯑꯝꯇ ꯌꯦꯡꯒꯦ꯫ ꯅꯪꯒꯤ ꯐꯤ ꯈꯨꯠꯁꯨꯗꯣ ꯌꯥꯗꯦ꯫ ꯑꯩ ꯊꯋꯥꯏꯅ ꯂꯨꯝꯖꯗꯦ꯫ ꯑꯝꯇ ꯌꯦꯡꯈꯤꯒꯦ꯫" ꯑꯁꯤ ꯍꯥꯏꯗꯨꯅ ꯊꯥꯔꯤꯛꯇꯨ ꯃꯥꯡꯒꯣꯜꯗꯒꯤ ꯄ꯭ꯔꯞ ꯄ꯭ꯔꯞ ꯀꯨꯝꯊꯔꯛꯂꯒ ꯄꯣꯂꯥꯡꯈꯣꯛꯇ ꯐꯧꯔꯤꯕ ꯐꯤꯔꯣꯜ ꯃꯌꯥꯝ ꯑꯗꯨ ꯑꯃꯃꯝꯇ ꯄꯥꯏ ꯄꯥꯏꯗꯨꯅ ꯌꯦꯡꯉꯤ꯫ ꯃꯇꯧꯗꯨ ꯎꯕꯗ ꯀꯣꯝꯕꯤꯔꯩ ꯈꯣꯏꯗꯧ ꯁꯥꯎꯅꯤꯡꯕꯅꯁꯨ ꯕꯤꯔꯤ ꯕꯤꯔꯤ ꯊꯤꯠꯂꯕꯅꯤ꯫ ꯃꯆꯤꯟꯗꯒꯤ ꯀꯔꯤꯁꯨ ꯍꯥꯏꯖꯕꯗꯤ ꯉꯝꯗ, ꯃꯤꯒꯤ ꯃꯈꯥꯗ ꯊꯕꯛ ꯇꯧꯕ ꯑꯣꯏꯕꯅ ꯇꯨꯃꯤꯟꯅ ꯑꯁꯥꯎꯕꯗꯨ ꯐꯥꯊꯖꯩ꯫ ꯃꯊꯃꯣꯏꯗ ꯇꯞꯅ ꯁꯣꯟꯖꯩ꯫ "ꯑꯣꯟꯊꯣꯛꯅ ꯅꯨꯡꯁꯤꯈꯤꯗ꯭ꯔꯦꯗꯀꯣ꯫ ꯉꯁꯤꯒꯤ ꯆꯔꯥ ꯍꯦꯜꯂꯒ ꯍꯦꯟ ꯂꯩꯀꯥꯏ ꯋꯥꯊꯣꯛ ꯑꯣꯏꯔꯒ ꯑꯣꯏ꯫ ꯃꯁꯝ ꯑꯁꯦ ꯇꯞ ꯇꯥꯕ ꯃꯈꯩ ꯍꯦꯛ ꯐꯣꯏꯗꯠꯂꯒ ꯊꯅꯝꯅꯤꯀꯣ ꯉꯁꯤ꯫ ꯑꯣ, ꯑꯃꯣꯠꯄ ꯑꯆꯨ ꯑꯔꯥꯛꯇꯤ ꯌꯥꯎꯔꯝꯗꯦ꯫ ꯌꯥꯝ ꯐꯔꯦ, ꯌꯥꯝ ꯐꯔꯦ꯫ ꯑꯗꯨꯗꯤꯅꯦ, ꯅꯪ ꯃꯈꯥ ꯁꯪꯒꯣꯏ, ꯑꯋꯥꯡ ꯁꯪꯒꯣꯏ, ꯑꯗꯒꯤ ꯃꯃꯥꯡ ꯁꯪꯒꯣꯏꯁꯤꯁꯨ ꯂꯣꯏꯅꯃꯛ ꯑꯝꯇ ꯇꯩꯊꯣꯛꯎ꯫ ꯇꯨ ꯇꯨ, ꯑꯥꯗ ꯆꯐꯨ ꯑꯆꯧꯕꯁꯤꯗꯅꯦ ꯂꯩꯈꯣꯝ ꯐꯖꯕ ꯂꯥꯏꯃꯨꯗꯣ ꯄꯤꯛ ꯊꯟꯅ ꯌꯥꯎꯕꯅꯤ꯫ ꯅꯤꯡꯊꯤꯅ ꯏꯁꯤꯡꯗꯅꯦ ꯅꯪ ꯅꯪ ꯂꯥꯎꯅ ꯊꯤꯠꯂꯒ ꯑꯝꯇ ꯇꯩꯔꯝꯃꯨꯀꯣ꯫ ꯌꯥꯝꯅ ꯃꯆꯨ ꯇꯥꯅ ꯇꯩꯔꯝꯒꯗꯕꯅꯤ꯫ ꯍꯩꯃꯥ, ꯏꯍꯦ, ꯅꯪꯒꯤ ꯅꯆꯥꯅꯨꯄꯥ ꯅꯤꯡꯉꯥꯏ ꯊꯤꯕꯁꯦ ꯑꯃꯨꯛ ꯍꯧꯔꯛꯑ ꯃꯥꯜꯂꯦ, ꯀꯞꯄ ꯍꯧꯔꯛꯑꯦ꯫ ꯑꯣꯟꯊꯣꯛꯅꯁꯨ ꯃꯈꯣꯜꯁꯦ ꯌꯥꯛꯈ꯭ꯔꯦ ꯋꯥꯅꯤ꯫ ꯅꯠꯇꯦ ꯅꯪꯕꯨ, ꯊꯕꯛꯁꯦ ꯃꯈꯥ ꯇꯥꯅꯕꯨ ꯇꯧꯕ ꯌꯥꯒꯗꯧꯔꯤꯕ꯭ꯔꯥꯕ? ꯑꯩꯕꯨ ꯊꯕꯛꯁꯦ ꯈꯔ ꯊꯨꯅꯗꯤ ꯂꯣꯏꯍꯟꯅꯤꯡꯉꯤꯅꯦ꯫ ꯌꯥꯅꯤ ꯏꯆꯦ, ꯑꯩ ꯑꯗꯨꯝ ꯇꯧꯖꯒꯦ꯫ ꯑꯉꯥꯡꯁꯦ ꯑꯝꯇ ꯊꯦꯝꯈꯤꯒꯦ꯫ ꯊꯦꯝꯕꯕꯨꯗꯤ ꯊꯦꯝꯃꯨ, ꯑꯗꯨꯗ ꯑꯩꯁꯨ ꯊꯕꯛꯁꯦ ꯈꯔ ꯊꯨꯅ ꯂꯣꯏꯍꯟꯅꯤꯡꯉꯤ꯫ ꯅꯪꯒꯤ ꯅꯆꯥ ꯑꯁꯤꯅ ꯀꯞꯄꯁꯦ ꯄꯥꯛ ꯄꯥꯛ ꯍꯦꯛ ꯇꯣꯛꯑꯣ ꯍꯥꯏꯕꯁꯨ ꯌꯥꯗꯦꯗꯣ꯫ ꯑꯗꯨꯅꯅꯦ, ꯀꯨꯏꯊꯔꯕꯗꯤ ꯑꯩꯗꯤ ꯃꯤ ꯑꯇꯣꯞꯄ ꯑꯃ ꯊꯤꯕꯅ ꯐꯒꯗꯧꯔꯤꯕ, ꯀꯣꯝꯕꯤꯔꯩ꯫ ꯑꯩꯅ ꯍꯥꯏꯁꯦ ꯅꯪ ꯁꯥꯎꯅꯨꯀꯣ, ꯑꯩꯁꯨ ꯃꯇꯝ ꯂꯩꯇꯕꯒꯤꯅꯤ꯫ ꯍꯣꯔꯦꯟꯁꯦ ꯑꯩꯈꯣꯏꯗ ꯃꯤ ꯇꯤꯟꯒꯅꯤ꯫ ꯑꯗꯨꯅ ꯍꯥꯏꯔꯤꯕꯅꯤ ꯑꯩꯒꯤꯁꯦ꯫ ꯏꯆꯦ, ꯑꯩ ꯑꯉꯥꯡꯁꯦ ꯄꯣꯔꯒ ꯑꯣꯏꯔꯁꯨ ꯇꯩꯖꯔꯒꯦ꯫ ꯊꯕꯛꯁꯦ ꯃꯤꯉꯣꯟꯗꯗꯤ ꯁꯨꯍꯟꯕꯤꯒꯅꯨ꯫ ꯑꯩꯁꯨ ꯊꯕꯛ ꯑꯁꯦ ꯁꯨꯖꯔꯒ ꯆꯔꯥ ꯇꯥꯟꯖꯔꯤꯕꯅꯤ ꯏꯆꯦ꯫ ꯑꯩ ꯇꯧꯔꯒꯦ꯫ ꯍꯣꯏ, ꯍꯣꯏ, ꯑꯗꯨꯗꯤ ꯇꯧꯔꯣ, ꯇꯧꯔꯣ꯫ ꯑꯁꯨꯝꯅ ꯊꯥꯔꯤꯛꯁꯨ ꯆꯪꯈ꯭ꯔꯦ꯫ ꯀꯣꯝꯕꯤꯔꯩꯅ ꯀꯞꯂꯤꯕ ꯃꯆꯥꯕꯨ ꯄꯣꯛꯍꯜꯂꯦ, ꯑꯗꯨꯒ ꯋꯥꯏ ꯇꯩꯕ ꯍꯧꯔꯛꯂꯝꯃꯤ꯫ ꯑꯉꯥꯡ ꯑꯗꯨꯕꯨꯁꯨ ꯄꯣꯕ ꯑꯣꯏꯕꯅ ꯋꯥꯏ ꯑꯗꯨ ꯅꯤꯡꯒꯥꯡ ꯐꯝꯗꯨꯅ ꯇꯩꯕ ꯉꯝꯗ꯭ꯔꯦ, ꯑꯗꯨꯅ ꯈꯨꯔꯨ ꯀꯨꯜꯂꯒ ꯁꯟ ꯁꯥꯗꯨꯅ ꯑꯣꯏꯅ ꯇꯩꯔꯦ꯫ ꯋꯥꯕꯅꯁꯨ ꯃꯄꯨꯝ ꯊꯤꯠꯂꯦ꯫ ꯃꯗꯨꯒꯤꯁꯨ ꯃꯊꯛꯇ ꯃꯅꯒꯟꯗꯒꯤ ꯃꯆꯥꯅꯨꯄꯥ ꯊꯣꯏꯕꯁꯨ ꯍꯦꯛꯇ ꯑꯔꯣꯏꯕꯤꯗ ꯂꯥꯎ ꯂꯥꯎꯗꯨꯅ ꯀꯞꯈꯠꯂꯛꯏ꯫ ꯀꯣꯝꯕꯤꯔꯩꯒꯤ ꯃꯊ꯭ꯋꯥꯏ ꯅꯨꯡꯉꯥꯏꯇꯕꯒ ꯋꯥꯕꯒ ꯁꯥꯎꯅꯤꯡꯕꯅꯁꯨ ꯂꯣꯏꯔꯦ꯫ ꯃꯆꯥꯕꯨ ꯆꯩꯔꯒ ꯍꯥꯏꯔꯛꯏ, "ꯀꯔꯤ ꯑꯉꯥꯡꯅꯣ ꯑꯁꯨꯛ ꯌꯥꯝꯅ ꯐꯠꯇꯕꯁꯤꯕꯣ? ꯍꯥꯏ, ꯅꯪꯀꯣ, ꯅꯪ ꯄꯤꯛꯂꯤꯉꯩꯁꯤꯗ ꯍꯥꯠꯇꯣꯛꯍꯧꯕꯅ ꯐꯒꯗꯧꯔꯤꯕ꯭ꯔꯥ ꯈꯪꯗꯦ꯫ ꯃꯤꯒꯤ ꯃꯆꯥ ꯃꯁꯨꯅ ꯐꯤ ꯑꯃ ꯐꯛ ꯑꯃ ꯊꯥꯔꯒ ꯊꯝꯂꯒ ꯑꯗꯨꯝ ꯄꯪꯁꯥꯟꯗ ꯃꯁꯥꯟꯅꯗꯨꯅ ꯊꯝꯕ ꯌꯥꯏ꯫ ꯑꯗꯨꯒ ꯅꯪꯗꯤ ꯀꯗꯥꯏꯅꯣ ꯍꯥꯏꯕꯅꯤꯗ꯫ ꯐꯔꯣꯏꯗꯧꯔꯤꯕ ꯃꯆꯥꯅꯤꯗ ꯁꯤꯃꯁꯨ꯫ ꯀꯔꯤꯅꯣ ꯀꯣꯝꯕꯤꯔꯩ ꯑꯩꯒꯤ ꯏꯔꯥꯏꯕꯛ ꯑꯁꯤꯕꯣ? ꯑꯁꯨꯛ ꯊꯤꯅ ꯇꯝꯂꯝꯕ ꯑꯁꯤꯕꯨ ꯀꯔꯤꯅꯣꯕ? ꯑꯩꯅꯦ, ꯁꯤꯕ ꯉꯝꯗꯕꯒꯤ ꯍꯤꯡꯂꯕꯅꯤꯀꯣ ꯑꯩ꯫" ꯉꯥꯏꯍꯥꯛꯀꯤ ꯃꯇꯨꯡꯗ ꯋꯥꯏꯔꯝ ꯑꯗꯨ ꯇꯩꯕ ꯂꯣꯏꯔꯦ꯫ ꯃꯇꯝ ꯑꯗꯨ ꯐꯥꯎꯕ ꯀꯣꯝꯕꯤꯔꯩ ꯃꯆꯥ ꯊꯣꯏꯕꯗꯤ ꯑꯗꯨꯝ ꯁꯤꯊ ꯁꯤꯊ ꯀꯞꯂꯤ꯫ ꯊꯥꯔꯤꯛꯅ ꯏꯃꯨꯡꯗꯒꯤ ꯊꯣꯔꯛꯂꯒ ꯍꯥꯏꯔꯛꯏ, "ꯀꯣꯝꯕꯤꯔꯩ, ꯂꯣꯏꯔꯕ꯭ꯔꯣ ꯅꯪꯕꯣ?" "ꯍꯣꯏ ꯏꯆꯦ, ꯂꯣꯏꯔꯦ꯫" "ꯐꯔꯦ, ꯐꯔꯦ꯫ ꯑꯁ, ꯅꯪꯒꯤ ꯅꯆꯥꯅꯨꯄꯥꯁꯤꯅ ꯃꯔꯣꯜ ꯑꯃ ꯑꯣꯟꯊꯣꯛꯅ ꯅꯤꯡꯉꯥꯏ ꯊꯤꯈ꯭ꯔꯦ ꯍꯥꯏꯕꯅꯤꯗ꯫ ꯉꯁꯥꯏꯗꯒꯤ ꯀꯞꯄꯁꯦ ꯍꯧꯖꯤꯛ ꯐꯥꯎꯕ ꯍꯦꯛ ꯇꯣꯛꯇꯦ ꯍꯥꯏꯕꯅꯤꯗ꯫ ꯋꯥꯕꯨ ꯋꯥꯗꯕ꯭ꯔꯥ ꯈꯪꯗꯦꯅꯦ꯫ ꯀꯣꯝꯕꯤꯔꯩ, ꯅꯪ ꯅꯨꯡꯉꯥꯏꯇꯕꯗꯤ ꯈꯟꯒꯅꯨ꯫ ꯅꯪꯒꯤ ꯅꯆꯥꯁꯤꯅ ꯀꯞꯄꯒꯤ ꯃꯈꯣꯜ ꯇꯥꯕꯗꯅꯦ, ꯑꯩ ꯅꯥꯀꯣꯡꯁꯦ ꯁꯤꯡꯖꯥ ꯌꯩꯔꯦꯗ ꯑꯩ꯫ ꯏꯆꯦ, ꯑꯩꯁꯨ ꯊꯦꯝꯕ ꯌꯥꯕ ꯊꯦꯝꯕꯅꯤ, ꯑꯗꯨꯕꯨ ꯌꯥꯗ꯭ꯔꯦ꯫ ꯑꯣ, ꯐꯔꯦ, ꯐꯔꯦ, ꯌꯥꯔꯦꯁꯦ꯫ ꯅꯪꯒꯤ ꯁꯦꯜ ꯑꯗꯣ ꯁꯤꯗ ꯂꯩꯔꯦ꯫ ꯑꯗꯣ ꯍꯌꯦꯡꯗꯤꯅꯦ, ꯅꯪ ꯊꯕꯛ ꯁꯨꯕ ꯂꯥꯛꯀꯦ ꯍꯥꯏꯔꯕꯗꯤ ꯈꯔ ꯉꯟꯅ ꯂꯥꯛꯑꯣ꯫ ꯍꯣꯔꯦꯟꯁꯦ ꯃꯤ ꯈꯔ ꯑꯩꯈꯣꯏꯒꯤ ꯁꯤꯗ ꯄꯨꯟꯒꯗꯧꯔꯤ꯫ ꯑꯗꯨꯅ ꯁꯨꯃꯥꯡ ꯊꯦꯂꯣꯡ ꯏꯃꯨꯡ ꯃꯅꯨꯡꯁꯦ ꯈꯔ ꯆꯥꯏꯔꯅꯤ꯫ ꯃꯗꯨ ꯂꯣꯏꯁꯤꯟꯕ ꯅꯪꯅꯅꯕ ꯉꯟꯇꯥꯅ ꯂꯥꯛꯑꯣ꯫ ꯌꯥꯔꯗꯤ ꯍꯦꯛ ꯅꯣꯡꯉꯥꯟꯕꯒ ꯂꯥꯛꯑꯣ꯫ ꯍꯣꯏ ꯏꯆꯦ, ꯑꯩ ꯁꯣꯏꯗꯅ ꯂꯥꯛꯆꯔꯒꯦ꯫ ꯐꯔꯦ, ꯐꯔꯦ, ꯆꯠꯂꯨꯔꯣ, ꯆꯠꯂꯨꯔꯣ꯫ ꯑꯁꯨꯝꯅ ꯀꯣꯝꯕꯤꯔꯩ ꯊꯥꯔꯤꯛꯅ ꯄꯤꯔꯛꯄ ꯁꯦꯜ ꯈꯔ ꯑꯗꯨ ꯄꯨꯗꯨꯅ ꯃꯈꯣꯏꯒꯤ ꯂꯩꯀꯥꯏ ꯑꯗꯨꯗ ꯐꯝꯕ ꯄꯣꯠꯐꯝ ꯃꯆꯥ ꯑꯃꯗꯒꯤ ꯆꯦꯡ ꯍꯋꯥꯏ ꯈꯔ ꯂꯩꯔꯒ ꯃꯌꯨꯝꯗ ꯍꯜꯂꯛꯂꯤ꯫ ꯃꯇꯝꯗꯨ ꯅꯨꯃꯤꯠ ꯌꯨꯡꯕꯒꯤ ꯃꯇꯝ ꯑꯣꯏꯔꯛꯂꯤ꯫ ꯀꯣꯝꯕꯤꯔꯩ ꯊꯕꯛꯀ ꯋꯥꯔꯨꯕꯅ ꯃꯁꯥ ꯑꯗꯨ ꯇꯞ ꯇꯥꯔꯦ, ꯆꯥꯛꯁꯨ ꯂꯥꯝꯕꯅ ꯂꯣꯏꯔꯕꯅꯤ꯫ ꯅꯤꯡꯉꯥꯏ ꯊꯤꯕ ꯃꯆꯥ ꯊꯣꯏꯕ ꯑꯗꯨꯁꯨ ꯅꯥꯡꯒꯜ ꯑꯗꯨꯗ ꯉꯦꯉꯥ ꯉꯦꯉꯥ ꯇꯧꯗꯨꯅ ꯑꯗꯨꯃꯛ ꯂꯩꯔꯤ꯫ ꯈꯣꯡꯊꯥꯡ ꯑꯗꯨ ꯌꯥꯝꯅ ꯀꯟꯅ ꯐꯥꯎꯕ ꯊꯥꯡꯖꯕ ꯉꯝꯗ꯭ꯔꯦ꯫ ꯀꯣꯝꯕꯤꯔꯩꯗꯨ ꯇꯞꯂꯤ ꯇꯞꯂꯤ ꯁꯣꯜꯂꯤ ꯃꯥꯜꯂꯤ ꯊꯣꯡꯒꯥꯜ ꯑꯗꯣꯝꯗꯒꯤ ꯆꯪꯂꯛꯏ꯫ ꯁꯨꯃꯥꯡ ꯃꯇꯣꯜ ꯍꯦꯛ ꯌꯧꯕꯒ ꯇꯣꯟꯗꯥꯡꯅ ꯉꯁꯥꯏ ꯃꯥꯒꯤ ꯌꯨꯊꯛꯁꯦꯜ ꯄꯤꯔꯝꯗꯕꯒꯤ ꯑꯁꯥꯎꯕ ꯄꯨꯝꯕ ꯍꯩꯊꯕ ꯍꯧꯔꯛꯂꯤ꯫ "ꯑꯣ, ꯍꯟꯗꯤ ꯍꯟꯕꯤꯔꯛꯂꯤꯗꯅ ꯑꯩꯈꯣꯏ ꯏꯃꯥ ꯁꯥꯕꯤꯁꯦ꯫ ꯁꯦꯜ ꯄꯤꯔꯛꯑꯣ ꯍꯥꯏꯕꯗꯤ ꯂꯩꯇꯦ ꯍꯥꯏꯔꯒ ꯆꯦꯡꯁꯨ ꯋꯥꯠꯂꯛꯏ ꯃꯥꯜꯂꯦꯅꯦ꯫ ꯍꯧꯖꯤꯛꯁꯨ ꯑꯃꯨꯛ ꯆꯦꯡ ꯋꯥꯟꯊꯣꯛꯈ꯭ꯔꯦ, ꯁꯦꯜ ꯂꯩꯇꯦ ꯍꯥꯏꯔꯛꯀꯗꯣꯏ ꯅꯠꯇ꯭ꯔꯣ ꯍꯥ? ꯅꯪ ꯌꯨꯝꯁꯤꯗ ꯂꯩꯕꯒꯤ ꯀꯔꯤ ꯀꯥꯟꯅꯔꯤꯒꯦ? ꯆꯠꯂꯣ, ꯏꯃꯨꯡꯗꯒ ꯑꯃꯠꯇ ꯆꯪꯉꯛꯄ ꯌꯥꯔꯣꯏ ꯍꯥꯏꯔꯤꯁꯤꯅꯤ꯫" ꯑꯁ, ꯅꯨꯄꯥ, ꯍꯛꯆꯥꯡꯅꯒ ꯃꯔꯣꯜ ꯑꯃ ꯆꯣꯛꯊꯕꯅꯤ, ꯈꯟꯅꯕꯗꯣ ꯍꯧꯔꯛꯀꯅꯨ꯫ ꯑꯩꯅ ꯆꯠꯂꯨꯔꯤꯕꯁꯦ ꯑꯐꯕ ꯅꯨꯡꯉꯥꯏꯕ ꯊꯕꯛ ꯆꯠꯂꯨꯕ ꯅꯠꯇꯦ꯫ ꯃꯤꯒꯤ ꯃꯤꯅꯥꯏ ꯑꯣꯏꯔꯒ ꯁꯦꯜ ꯇꯥꯜꯂꯨꯔꯤꯕꯅꯤ꯫ ꯑꯗꯨꯒ ꯆꯔꯥ ꯍꯦꯟꯗꯅꯕ ꯆꯦꯡ ꯋꯥꯠꯂꯛꯄꯅꯤ꯫ ꯃꯁꯤꯗ ꯑꯃꯨꯛ ꯅꯪꯅ ꯑꯩꯕꯨ ꯀꯔꯤꯁꯨ ꯀꯥꯟꯅꯗꯕ ꯍꯥꯏꯕꯗꯤ ꯀꯔꯤ ꯅꯇꯤꯛꯅꯣ? ꯅꯪ ꯌꯥꯝ ꯍꯩꯔꯤꯅꯦꯀꯣ꯫ ꯅꯆꯤꯟꯗꯨꯗ ꯈꯨꯄꯥꯛꯁꯤꯅ ꯑꯃꯨꯔꯛ ꯑꯅꯤꯔꯛꯇꯪ ꯊꯥꯕꯗ ꯅꯪ ꯈꯪꯒꯗꯕꯅꯤ꯫ ꯁꯦꯜ ꯄꯤꯔꯛꯑꯣ꯫ ꯁꯦꯜꯗꯣ ꯌꯥꯝ ꯊꯨꯅ ꯄꯤꯔꯛꯑꯣ꯫ ꯀꯗꯥꯏꯗꯒꯤ ꯁꯦꯜꯅꯣ ꯍꯥꯏꯕꯅꯤꯗ ꯅꯨꯄꯥ ꯅꯪꯕꯨ? ꯊꯕꯛ ꯈꯖꯤꯛ ꯈꯔꯥꯛ ꯁꯨꯔꯒ ꯐꯪꯂꯛꯄ ꯁꯦꯜ ꯑꯁꯤꯒꯤ ꯆꯦꯡ ꯈꯔ ꯋꯥꯟꯕꯗ ꯆꯪꯈ꯭ꯔꯦ꯫ ꯍꯧꯖꯤꯛꯄꯨ ꯀꯗꯥꯏꯗꯒꯤ ꯁꯦꯜꯅꯣ ꯑꯃꯨꯛ ꯅꯪꯒꯤ ꯌꯨ ꯊꯛꯅꯅꯕ ꯑꯩꯅ ꯄꯤꯒꯗꯧꯔꯤꯁꯤꯕꯣ? ꯀꯔꯤꯒꯤꯅꯣꯕ ꯅꯪꯅ ꯑꯁꯨꯛ ꯌꯥꯝ ꯐꯠꯇ꯭ꯔꯤꯁꯤꯕꯣ? ꯑꯗꯨꯛ ꯌꯥꯝꯅ ꯋꯥꯈꯜ ꯇꯥꯗ꯭ꯔꯤꯕꯁꯦ ꯀꯔꯤꯒꯤꯅꯣꯕ? ꯑꯩꯒꯤ ꯀꯔꯤꯁꯨ ꯈꯟꯗ꯭ꯔꯕꯁꯨ ꯅꯆꯥ ꯑꯄꯤꯛꯄ ꯑꯁꯤꯒꯤ ꯈꯖꯤꯛꯇ ꯈꯟꯕꯤꯌꯨ ꯀꯩꯗꯧꯕꯒꯦ ꯅꯨꯄꯥ? ꯀꯅꯥꯒꯤ ꯏꯆꯥ? ꯅꯪꯅ ꯂꯝꯆꯠ ꯅꯥꯏꯔꯨꯗꯕꯗꯒꯤ ꯄꯣꯛꯄ ꯅꯆꯥ ꯑꯁꯤꯕꯨ ꯑꯩꯒꯤ ꯏꯆꯥꯔꯣ? ꯑꯩꯉꯣꯟꯗ ꯕꯗꯅꯥꯝ ꯊꯣꯡꯒꯅꯨ꯫ ꯅꯪꯅ ꯍꯤꯡꯗ ꯌꯥꯗꯕꯒꯤ ꯍꯤꯡꯃꯤꯟꯅꯕꯅꯤ꯫ ꯅꯁꯛ ꯑꯗꯣ ꯎꯕꯗ ꯇꯨꯀꯨꯠꯆꯕꯅ ꯂꯣꯏꯔꯕꯅꯦ ꯑꯩꯗꯤ, ꯈꯪꯉꯕ? ꯀꯔꯤ ꯋꯥꯉꯥꯡ ꯁꯉꯥꯡꯅꯣ ꯅꯨꯄꯥ? ꯑꯗꯨꯕꯨ ꯅꯇꯨ ꯅꯆꯥꯗ ꯑꯗꯨꯒꯨꯝꯕ ꯋꯥꯉꯥꯡ ꯁꯉꯥꯡ ꯑꯗꯨꯕꯨ ꯅꯪꯅ ꯉꯥꯡꯕ ꯉꯝꯂꯤꯕꯗꯨꯕꯨ ꯅꯪꯕꯨ ꯃꯤꯔꯣ ꯅꯠꯇ꯭ꯔꯒ ꯁꯥꯔꯣ? ꯑꯣ, ꯅꯪ ꯌꯥꯝ ꯍꯧꯔꯦꯅꯦ, ꯍꯥ? ꯑꯩꯁꯦ ꯃꯤꯔ ꯁꯥꯔ ꯍꯥꯏꯕ ꯅꯠꯇ꯭ꯔꯣ? ꯑꯩꯁꯦ ꯃꯤꯔ ꯁꯥꯔ ꯍꯥꯏꯕ ꯅꯠꯇ꯭ꯔꯕ? ꯑꯁꯤ ꯍꯥꯏꯗꯨꯅ ꯇꯣꯟꯗꯥꯡꯅ ꯀꯣꯝꯕꯤꯔꯩꯒꯤ ꯃꯁꯝ ꯑꯗꯨ ꯂꯥꯛꯇꯨꯅ ꯆꯤꯡꯏ, ꯑꯗꯨꯒ ꯌꯥꯝꯅ ꯊꯤꯅ ꯀꯣꯝꯕꯤꯔꯩꯕꯨ ꯐꯨꯔꯝꯃꯤ꯫ ꯊꯣꯏꯕꯁꯨ ꯋꯥ ꯋꯥ ꯂꯥꯎꯅ ꯍꯦꯛ ꯀꯞꯂꯛꯏ꯫ ꯑꯗꯨꯝꯅ ꯂꯥꯎꯅ ꯈꯣꯡꯅꯕꯒꯤ ꯃꯈꯣꯜ ꯑꯗꯨ ꯇꯥꯕꯗ ꯊꯪꯅꯕꯒꯤ ꯃꯆꯦ ꯁꯅꯥꯔꯩꯗꯨ ꯆꯦꯜꯂꯛꯂꯝꯃꯤ꯫ ꯁꯨꯃꯥꯡ ꯑꯗꯨꯗ ꯆꯦꯡ ꯍꯋꯥꯏ ꯑꯗꯨꯅ ꯄꯨꯡꯆꯥꯏ ꯆꯥꯏꯊꯣꯛꯂꯒ ꯇꯣꯟꯗꯥꯡꯅ ꯀꯣꯝꯕꯤꯔꯩꯒꯤ ꯃꯁꯝ ꯑꯗꯨ ꯂꯥꯛꯇꯨꯅ ꯆꯤꯡꯂꯒ ꯌꯥꯝꯅ ꯁꯥꯊꯤꯅ ꯐꯨꯕꯤꯔꯝꯕꯗꯨ ꯎꯕꯗ ꯁꯅꯥꯔꯩꯅ ꯇꯣꯟꯗꯥꯡꯕꯨ ꯈꯥꯝꯗꯣꯛꯏ꯫ ꯍꯥꯏ, ꯃꯍꯥꯆꯟꯗꯥꯟ! ꯅꯪꯅ ꯇꯧꯔꯤꯁꯦ ꯀꯩꯅꯣ? ꯍꯥ? ꯆꯠꯂꯣ, ꯆꯠꯂꯣ꯫ ꯌꯨꯝꯗꯒ ꯂꯩꯔꯅꯨ ꯅꯪ꯫ ꯆꯠꯈ꯭ꯔꯣ, ꯆꯠꯂꯣ꯫ ꯃꯤꯒꯤꯅ ꯃꯆꯥ ꯃꯋꯥ ꯂꯩꯔꯒ ꯅꯨꯡꯉꯥꯏꯅ ꯍꯤꯡꯉꯤ ꯍꯥꯏꯅꯔꯤꯕ꯫ ꯅꯈꯣꯏꯒꯤꯅ ꯀꯗꯥꯏꯅꯣ? ꯏꯕꯨꯡꯉꯣ, ꯅꯪꯁꯦ ꯁꯤꯈ꯭ꯔꯒ ꯏꯅꯥꯎꯅꯨꯄꯤꯁꯦ ꯅꯨꯡꯉꯥꯏꯅ ꯍꯤꯡꯂꯗꯕꯅꯤ꯫ ꯑꯣ, ꯏꯇꯩꯃꯁꯨ ꯃꯥꯒꯤ ꯃꯤꯆꯪꯅꯤꯅꯦ꯫ ꯇꯧ, ꯇꯧ꯫ ꯅꯈꯣꯏ ꯃꯁꯦꯜ ꯄꯨꯟꯁꯤꯟꯅꯕ ꯅꯠꯇ꯭ꯔꯣ? ꯐꯩ, ꯐꯩ꯫ ꯑꯩꯅ ꯀꯩꯗꯧꯔꯒꯦ ꯌꯦꯡꯉꯨ꯫ ꯄꯨꯟꯗꯗꯤ ꯀꯩꯅꯣ, ꯍꯥ? ꯑꯁꯨꯛ ꯐꯈ꯭ꯔꯕ ꯏꯅꯥꯎ ꯑꯁꯤꯒꯤ ꯃꯤꯆꯪꯗ ꯂꯩꯇꯅ ꯌꯨ ꯉꯥꯎ ꯊꯤꯕ ꯅꯪꯒꯤ ꯃꯤꯆꯪꯗ ꯂꯩꯒꯗ꯭ꯔꯣ? ꯆꯠꯂꯣ, ꯁꯤꯒꯦꯔꯥ ꯆꯪꯒꯦꯔꯅꯦ, ꯅꯪꯗ ꯍꯟꯖꯤꯜꯂꯛꯇ꯭ꯔꯗꯤ ꯐꯔꯗꯕꯅꯤ꯫ ꯇꯣꯟꯗꯥꯡꯁꯨ ꯁꯥꯎꯅ ꯃꯃꯤꯠ ꯑꯗꯨ ꯐꯩꯅ ꯐꯩꯅ ꯌꯦꯡꯂꯝꯂꯒ ꯊꯣꯡꯒꯥꯜꯂꯣꯝꯗ ꯊꯣꯛꯈ꯭ꯔꯦ꯫ ꯁꯅꯥꯔꯩꯅ ꯍꯥꯏꯔꯛꯏ, "ꯁꯛꯇꯥ ꯑꯁꯤ ꯅꯨꯡꯁꯤꯈꯤꯗ꯭ꯔꯦꯗꯀꯣ ꯑꯩ꯫ ꯀꯣꯝꯕꯤꯔꯩ, ꯁꯦ ꯁꯦ ꯍꯧꯒꯠꯂꯨ꯫ ꯅꯪꯒꯤ ꯅꯔꯥꯏꯕꯛꯁꯦ ꯑꯣꯟꯊꯣꯛꯅꯁꯨ ꯊꯤꯈ꯭ꯔꯦꯗꯀꯣ꯫ ꯏꯆꯥ ꯊꯣꯏꯕ, ꯅꯪꯁꯨ ꯀꯞꯂꯕ꯭ꯔꯥ? ꯀꯗꯥꯏꯅꯣ? ꯁꯦ, ꯑꯉꯥꯡꯗꯣ ꯄꯤꯔꯛꯎꯁꯦ, ꯏꯆꯦ ꯊꯦꯝꯕꯤꯒꯦ꯫ ꯑꯣ, ꯇꯣ, ꯇꯣ, ꯇꯣ꯫ ꯏꯆꯥ ꯊꯣꯏꯕ, ꯅꯪꯅꯒ ꯃꯔꯣꯜ ꯑꯃ ꯅꯤꯡꯉꯥꯏ ꯐꯠꯇꯕꯅꯤ꯫ ꯅꯄꯥ ꯑꯁꯤꯃꯛꯀꯤ ꯃꯇꯧ꯫ ꯅꯃꯥꯁꯦ ꯅꯄꯥ ꯅꯆꯥ ꯆꯪꯂꯒ ꯅꯩꯈꯥꯏꯕꯗ ꯁꯤꯕ ꯇꯥꯔꯦ꯫ ꯏꯕꯨꯡꯉꯣ, ꯅꯪꯁꯨ ꯅꯤꯡꯉꯥꯏꯗꯣ ꯈꯔ ꯈꯤꯠ ꯊꯤꯈ꯭ꯔꯦꯗꯀꯣ꯫ ꯀꯣꯝꯕꯤꯔꯩ, ꯁꯦ ꯁꯦ ꯌꯥꯔꯦꯁꯦ ꯇꯣ꯫ ꯍꯥ, ꯏꯆꯥ ꯐꯠꯇꯕ ꯆꯥꯎꯕ ꯉꯥꯏꯕ, ꯏꯋꯥ ꯐꯠꯇꯕ ꯁꯤꯕ ꯉꯥꯏꯕ ꯍꯥꯏꯕꯗꯨꯅꯤ ꯅꯪꯉꯣꯟꯗ ꯊꯣꯛꯂꯦ ꯇꯧꯔꯤꯁꯦ꯫ ꯑꯁꯨꯛ ꯐꯠꯇꯕꯁꯤꯕꯨ ꯀꯔꯝꯕ ꯂꯥꯏꯅ ꯁꯥꯔꯛꯄꯅꯣ ꯍꯥꯏꯕꯅꯤꯗ꯫ ꯅꯍꯥꯟꯁꯨꯅꯦ, ꯅꯇꯩꯅ ꯉꯥꯡꯂꯤ ꯁꯛꯂꯤꯕꯗꯣ ꯃꯅꯥꯗꯒ ꯍꯥꯞꯄꯤꯕ ꯅꯠꯇꯦ꯫ ꯍꯧꯖꯤꯛꯄꯨ ꯃꯥꯕꯨ ꯑꯉꯥꯡꯅꯤ ꯍꯥꯏꯗꯅ ꯐꯨ ꯆꯩꯔꯒ ꯋꯥꯔꯛꯄ ꯌꯥꯕ ꯃꯇꯝꯁꯨ ꯅꯠꯇꯦ꯫ ꯁꯤꯕꯨ ꯀꯔꯝ ꯇꯧꯗꯣꯏꯅꯣ ꯍꯥꯏꯕꯅꯤꯗ꯫ ꯏꯆꯦ, ꯑꯩ ꯍꯤꯡꯅꯤꯡꯗ꯭ꯔꯦ꯫ ꯑꯩꯁꯦ ꯁꯤꯈ꯭ꯔꯁꯤꯔ ꯈꯪꯗꯦ꯫ ꯏꯆꯦ, ꯑꯩ ꯌꯥꯝ ꯋꯥꯔꯦ꯫" "ꯍꯥꯏ, ꯍꯥꯏꯍꯩꯗꯦꯀꯣ, ꯑꯗꯨꯒꯨꯝꯕ ꯋꯥꯈꯜꯗꯣ ꯈꯟꯒꯅꯨ꯫ ꯅꯪꯅ ꯋꯥꯔꯤꯕꯁꯦ ꯂꯦꯝꯅ ꯇꯣꯛꯑꯣꯏ꯫ ꯃꯥꯅꯦ ꯁꯣꯏꯗꯅ ꯈꯪꯉꯛꯀꯅꯤ꯫ ꯁꯦ, ꯁꯦ, ꯇꯣꯛ꯫ ꯆꯦꯡ ꯍꯋꯥꯏ ꯆꯥꯏꯊꯣꯛꯏꯁꯦ ꯑꯝꯇ ꯂꯣꯏꯁꯤꯜꯂꯨ꯫ ꯃꯤ ꯄꯣꯡ ꯂꯥꯛꯂꯒ ꯐꯖꯗꯦ꯫ ꯂꯩꯇ ꯂꯩꯇ ꯅꯪꯅ ꯋꯥꯅ ꯂꯩꯖꯔꯛꯂꯤꯕꯁꯦ ꯂꯣꯏꯅ ꯃꯥꯡꯕ ꯇꯥꯏ꯫ ꯐꯅ ꯌꯥꯝꯅꯗꯤ ꯂꯧꯕ ꯌꯥꯔꯔꯣꯏꯕꯣ꯫ ꯆꯦꯡ ꯍꯋꯥꯏꯁꯦ ꯑꯁꯨꯛ ꯐꯠꯇꯕꯁꯤꯕꯨ ꯀꯔꯤꯅꯣ ꯈꯪꯗ꯭ꯔꯦꯗ꯫" ꯑꯁꯨꯝꯅ ꯅꯣꯡꯃ ꯅꯤꯅꯤ ꯍꯧꯈ꯭ꯔꯦ꯫ ꯅꯣꯡꯃꯒꯤ ꯅꯨꯃꯤꯠꯅꯤ꯫ ꯀꯣꯝꯕꯤꯔꯩ ꯊꯥꯔꯤꯛꯈꯣꯏꯗ ꯊꯕꯛ ꯁꯨꯔꯤ꯫ ꯅꯍꯥꯟ ꯃꯈꯩ ꯁꯨꯕ ꯊꯕꯛ ꯑꯗꯨꯗꯒꯤ ꯉꯁꯤꯅ ꯈꯔ ꯈꯤꯠ ꯍꯦꯟꯅ ꯊꯥꯔꯤꯛꯅ ꯀꯣꯝꯕꯤꯔꯩꯕꯨ ꯊꯕꯛ ꯁꯨꯍꯜꯂꯝꯃꯤ꯫ ꯈꯪꯗꯦ ꯀꯔꯝꯕ ꯊꯃꯣꯏꯅꯣ, ꯊꯥꯔꯤꯛꯀꯤ ꯊꯃꯣꯏ ꯑꯗꯨꯁꯨ ꯃꯆꯥ ꯅꯤꯡꯉꯥꯏ ꯊꯤꯕ ꯑꯗꯨꯃꯒ ꯀꯞꯅ ꯀꯞꯅ ꯂꯥꯛꯅꯗꯨꯅ ꯊꯕꯛ ꯃꯌꯥꯝ ꯑꯗꯨ ꯋꯥꯅ ꯁꯨꯖꯔꯤ꯫ ꯃꯁꯥꯒꯤ ꯊꯕꯛ ꯄꯨꯝꯕ ꯁꯨꯕ ꯂꯣꯏꯖꯔꯗꯨꯅ ꯊꯥꯔꯤꯛꯅ ꯀꯣꯝꯕꯤꯔꯩꯒꯤ ꯁꯦꯜ ꯄꯤꯐꯝ ꯊꯣꯛꯄ ꯑꯗꯨ ꯄꯤꯔꯦ, ꯑꯗꯨꯒ ꯍꯥꯏꯔꯛꯏ, "ꯀꯣꯝꯕꯤꯔꯩ, ꯅꯪꯅꯦ ꯍꯌꯦꯡꯗꯒꯤꯗꯤ ꯑꯩꯈꯣꯏ ꯁꯤꯗ ꯊꯕꯛ ꯁꯨꯕ ꯂꯥꯛꯄꯁꯤ ꯂꯥꯛꯑꯅꯨ꯫ ꯑꯇꯣꯞꯄ ꯃꯤ ꯑꯃ ꯑꯣꯏꯅ ꯉꯥꯡꯅꯔꯒꯦꯀꯣ꯫" "ꯏꯆꯦ, ꯀꯩꯒꯤꯅꯣ? ꯑꯩꯅ ꯊꯕꯛ ꯁꯨꯕꯗ ꯃꯆꯨ ꯇꯥꯗꯕ ꯀꯔꯤ ꯌꯥꯎꯈ꯭ꯔꯕꯒꯦ? ꯑꯩ ꯍꯌꯦꯡꯗꯒꯤ ꯊꯕꯛ ꯑꯗꯨ ꯅꯤꯡꯊꯤꯅ ꯏꯆꯦꯅ ꯄꯥꯝꯒꯗꯕ ꯃꯑꯣꯡꯗ ꯁꯨꯖꯔꯒꯦ꯫ ꯑꯗꯨꯝꯅ ꯍꯥꯏꯕꯤꯒꯅꯨ ꯏꯆꯦ꯫" "ꯅꯪꯅ ꯃꯆꯨ ꯇꯥꯅ ꯁꯨꯗꯦ ꯇꯧꯗꯦ ꯍꯥꯏꯕꯒꯤꯕꯨꯗꯤ ꯅꯠꯇꯦ꯫ ꯁꯦꯡꯅ ꯍꯦꯛꯇ ꯍꯥꯏꯔꯒꯗꯤ ꯌꯦꯡꯉꯣꯏ, ꯏꯃꯨꯡꯁꯦ ꯑꯍꯜ ꯂꯃꯟꯁꯨ ꯂꯩ꯫ ꯅꯪꯒꯤ ꯅꯆꯥ ꯑꯁꯤꯅ ꯌꯥꯛꯅ ꯌꯥꯛꯅ ꯀꯞꯄ ꯑꯁꯤꯅ ꯑꯍꯜ ꯃꯈꯩꯁꯦ ꯄꯣꯊꯥꯕ ꯌꯥꯗ꯭ꯔꯦ꯫ ꯊꯕꯛ ꯁꯨꯕꯒꯤ ꯍꯥꯏꯔꯗꯤ ꯅꯪꯁꯨ ꯌꯥꯝꯅ ꯐꯩ, ꯃꯆꯨ ꯇꯥꯏ꯫ ꯑꯗꯨꯕꯨꯅꯦ, ꯅꯪꯒꯤ ꯅꯆꯥ ꯑꯁꯤꯅ ꯑꯍꯜꯁꯤꯡ ꯑꯁꯦ ꯉꯥꯏꯍꯥꯛꯇ ꯐꯥꯎꯕ ꯍꯤꯞꯅꯤꯡꯕꯗꯣ ꯊꯨꯒꯥꯏꯔꯦ꯫ ꯌꯥꯗ꯭ꯔꯦ꯫ ꯑꯩꯉꯣꯟꯗ ꯑꯣꯏꯅꯅꯦ ꯃꯈꯣꯏꯅ ꯁꯥꯎꯅꯤꯡꯉꯤ꯫ ꯑꯗꯨꯅ ꯍꯌꯦꯡꯗꯒꯤꯗꯤ ꯂꯥꯛꯑꯅꯨꯀꯣ꯫ ꯑꯩ ꯋꯥꯁꯦ ꯍꯟꯖꯤꯟ ꯍꯟꯖꯤꯟꯅ ꯉꯥꯡꯅꯤꯡꯗꯦꯁꯦ꯫ ꯁꯦ, ꯁꯦ, ꯁꯦꯜꯁꯦ ꯂꯧꯔꯣ, ꯑꯗꯨꯒ ꯆꯠꯂꯣ꯫" ꯑꯁꯤ ꯍꯥꯏꯔꯝꯂꯒ ꯊꯥꯔꯤꯛ ꯏꯃꯨꯡꯗ ꯆꯪꯈ꯭ꯔꯦ꯫ ꯀꯣꯝꯕꯤꯔꯩ ꯃꯍꯥꯛ ꯍꯧꯖꯤꯛꯇꯤ ꯀꯔꯤ ꯇꯧꯒꯅꯤ? ꯍꯤꯡꯕꯒꯤ ꯂꯝꯕꯤ ꯎꯗ꯭ꯔꯦ꯫ ꯅꯥꯀꯜ ꯑꯃꯗ ꯌꯦꯡꯂꯨꯏ ꯑꯋꯥꯕ, ꯑꯃꯗ ꯌꯦꯡꯂꯨꯏ ꯐꯖꯐꯝ ꯂꯩꯇꯦ꯫ ꯃꯍꯥꯛ ꯃꯊ꯭ꯋꯥꯏꯗꯨ ꯌꯥꯝꯅ ꯅꯨꯡꯉꯥꯏꯇꯕꯅ ꯃꯌꯨꯝꯗ ꯍꯜꯂꯛꯂꯝꯃꯤ꯫ ꯑꯁꯣꯝꯗꯅ ꯇꯣꯟꯗꯥꯡꯗꯨ ꯌꯨ ꯌꯣꯟꯕ ꯄꯣꯠꯐꯝ ꯑꯗꯨꯒꯤ ꯃꯄꯨ ꯍꯅꯨꯕꯤ ꯂꯩꯍꯥꯎꯅ ꯊꯤꯅ ꯆꯩꯔꯤ꯫ "ꯍꯥꯏ, ꯏꯕꯨꯡꯉꯣ ꯇꯣꯟꯗꯥꯡ, ꯄꯣꯠꯐꯝ ꯑꯁꯤꯗꯅꯦ ꯁꯪꯗꯅ ꯂꯩꯔꯅꯨ, ꯀꯩꯁꯨ ꯀꯥꯟꯅꯕ ꯐꯪꯉꯣꯏ꯫ ꯍꯥꯟꯅꯒꯤ ꯁꯦꯟꯁꯣꯠ ꯃꯌꯥꯝ ꯑꯃ ꯂꯩꯔꯤ꯫ ꯑꯗꯨꯒ ꯃꯈꯥ ꯇꯥꯅ ꯁꯣꯠ ꯁꯣꯠꯇꯅ ꯊꯛꯀꯦ ꯍꯥꯏꯕꯗꯤꯅꯦ, ꯅꯪꯒꯤ ꯋꯥꯈꯜ ꯑꯗꯣ ꯉꯛꯇꯕ ꯉꯝꯗꯦ꯫ ꯊꯕꯛ ꯏꯪꯈꯥꯡ ꯁꯨꯒꯦꯗꯤ ꯍꯥꯏꯗ꯭ꯔꯒ ꯌꯨꯔꯦꯝ ꯈꯔ ꯊꯛꯆꯤꯜꯂꯒ ꯀꯔꯤ ꯊꯣꯛꯆ ꯁꯥꯏꯅ ꯇꯧꯔꯤꯅꯣ? ꯅꯇꯨ ꯅꯆꯥꯗꯨꯅ ꯃꯤꯕꯨ ꯃꯥꯟꯗ꯭ꯔꯦꯅꯦ ꯍꯤꯡꯅꯅꯕ ꯍꯣꯠꯅꯕꯗ꯫ ꯈꯜꯂꯨ ꯈꯜꯂꯨꯔꯒ ꯅꯣꯛꯄꯨ ꯅꯣꯛꯅꯤꯡꯉꯛꯏ ꯇꯣꯟꯗꯥꯡ ꯏꯕꯨꯡꯉꯣ ꯅꯪꯁꯦ꯫ ꯅꯪ ꯈꯛꯇ ꯑꯣꯏꯔꯝꯒꯅꯤꯌꯦ ꯌꯨꯊꯛ ꯁꯦꯜꯅ ꯅꯅꯝ ꯄꯣꯕ ꯃꯈꯩ ꯇꯣꯜꯂꯤꯕꯁꯦ꯫ ꯍꯥꯏ ꯍꯥꯏ, ꯀꯥꯟꯅꯔꯣꯏ, ꯆꯠꯂꯨ꯫ ꯑꯩꯒꯤ ꯁꯦꯟꯁꯣꯠꯇꯣ ꯍꯥꯟꯅ ꯄꯨꯔꯛꯎ꯫ ꯑꯗꯨ ꯅꯠꯇꯅꯅꯦ, ꯅꯌꯨꯗꯣ ꯑꯃꯨꯛ ꯍꯟꯅ ꯄꯤꯊꯛꯑꯣꯏꯀꯣ꯫" ꯇꯣꯟꯗꯥꯡ ꯉꯁꯤꯗꯤ ꯇꯁꯦꯡꯅ ꯏꯀꯥꯏꯔꯦ, ꯋꯥꯈꯜꯁꯨ ꯈꯔ ꯇꯥꯔꯛꯄꯒꯨꯝ ꯇꯧꯔꯛꯂꯦ꯫ ꯑꯗꯨꯅ ꯇꯨꯃꯤꯟꯅ ꯃꯌꯨꯝꯗ ꯍꯜꯂꯛꯂꯝꯃꯤ꯫ ꯂꯝꯕꯤꯗ ꯁꯨꯝ ꯂꯥꯛꯄꯗ ꯃꯥꯕꯨ ꯎꯔꯒ ꯂꯩꯀꯥꯏ ꯃꯤꯌꯥꯝꯅ ꯊꯤꯅ ꯊꯤꯅ ꯆꯩꯅꯍꯧꯔꯤꯕ, ꯉꯥꯡꯅꯍꯧꯔꯤꯕ ꯃꯌꯥꯝ ꯑꯗꯨ ꯉꯁꯤꯗꯤ ꯃꯍꯥꯛ ꯃꯅꯥꯅ ꯇꯥꯔꯦ꯫ ꯅꯍꯥꯟ ꯃꯈꯩꯗꯤ ꯃꯌꯨ ꯑꯗꯨ ꯊꯛꯆꯤꯟ ꯆꯥꯁꯤꯜꯂꯒ ꯂꯥꯛꯄ ꯑꯣꯏꯕꯅ ꯀꯅꯥꯁꯨ ꯃꯋꯥ ꯂꯧꯕꯤꯗꯕꯅꯤ꯫ ꯑꯗꯨꯕꯨ ꯉꯁꯤꯗꯤ ꯃꯍꯥꯛ ꯇꯁꯦꯡꯅ ꯏꯀꯥꯏꯔꯝꯃꯤ꯫ ꯃꯊꯃꯣꯏꯗ ꯑꯁꯨꯛ ꯀꯨꯏꯕ ꯃꯇꯝ ꯑꯁꯤ ꯃꯥꯒꯤ ꯅꯨꯄꯤ ꯑꯉꯥꯡꯅ ꯀꯌꯥꯝ ꯋꯥꯅ ꯍꯤꯡꯂꯝꯒꯅꯤ ꯍꯥꯏꯕꯗꯨ ꯉꯁꯤꯇ ꯋꯥꯈꯜ ꯂꯥꯛꯄꯒꯨꯝ ꯇꯧꯔꯛꯂꯤ꯫ ꯃꯌꯨꯝ ꯍꯦꯛ ꯌꯧꯔꯛꯄꯒ ꯀꯣꯝꯕꯤꯔꯩꯅ ꯃꯊ꯭ꯋꯥꯏ ꯅꯨꯡꯉꯥꯏꯇꯅ ꯑꯉꯥꯎꯕꯤ ꯑꯃꯒꯨꯝꯅ ꯃꯥꯡꯒꯣꯜ ꯃꯆꯤ ꯑꯗꯨꯗ ꯑꯄꯤꯛꯄ ꯃꯆꯥ ꯑꯗꯨꯕꯨ ꯄꯝꯂꯒ ꯂꯩꯔꯝꯕ ꯐꯤꯕꯝ ꯑꯗꯨ ꯎꯕꯗ ꯇꯣꯟꯗꯥꯡ ꯈꯪꯍꯧꯗꯅ ꯃꯃꯤꯠꯇꯒꯤ ꯃꯄꯤ ꯏꯔꯥ ꯆꯦꯟꯊꯔꯛꯏ꯫ ꯑꯁꯨꯛ ꯀꯨꯏꯕ ꯃꯇꯝ ꯑꯁꯤ ꯃꯥꯒꯤ ꯅꯨꯄꯤꯕꯨ ꯅꯨꯡꯁꯤꯅ ꯌꯦꯡꯂꯛꯈꯤꯗ꯭ꯔꯕꯅꯤ, ꯑꯗꯨꯕꯨ ꯉꯁꯤ ꯃꯍꯥꯛꯅ ꯋꯥꯈꯜ ꯇꯥꯔꯛꯄ ꯃꯤꯀꯨꯞꯇ ꯃꯥꯒꯤ ꯅꯨꯄꯤꯒꯤ ꯑꯣꯏꯔꯝꯂꯤꯕ ꯐꯤꯕꯝ ꯑꯗꯨ ꯃꯍꯥꯛ ꯊꯃꯣꯏ ꯁꯣꯛꯈ꯭ꯔꯦ꯫ ꯃꯜꯂꯕ ꯏꯟꯅꯐꯤ, ꯃꯁꯤꯡ ꯊꯤꯉꯝꯗꯅ ꯐꯣꯠꯆꯤꯜꯂꯕ ꯐꯅꯦꯛ, ꯊꯛꯇ ꯆꯥꯗꯕꯅ ꯌꯥꯡ ꯀꯪꯂꯕ ꯀꯨꯆꯨ, ꯇꯥꯏꯐꯦꯠ ꯇꯥꯔꯕ ꯁꯛꯇꯝ, ꯃꯁꯝ ꯃꯅꯥ ꯏꯐꯥ ꯐꯥꯔꯒ ꯌꯥꯝꯅ ꯆꯣꯛꯊꯅ ꯂꯩꯔꯝꯂꯤꯕ ꯀꯣꯝꯕꯤꯔꯩꯒꯤ ꯃꯇꯧ ꯑꯗꯨꯗ ꯇꯣꯟꯗꯥꯡ ꯃꯊꯃꯣꯏꯗ ꯈꯜꯂꯛꯏ, "ꯑꯣ, ꯑꯣꯟꯊꯣꯛꯅꯁꯨ ꯐꯠꯇꯦꯗꯀꯣ꯫ ꯑꯩꯁꯤꯕꯨ ꯃꯤꯔꯅꯦ?" ꯑꯁꯨꯝꯅ ꯇꯞꯅ ꯆꯪꯁꯤꯜꯂꯛꯇꯨꯅ ꯀꯣꯝꯕꯤꯔꯩꯒꯤ ꯃꯅꯥꯛꯇ ꯐꯝꯃꯤ꯫ ꯀꯣꯝꯕꯤꯔꯩ ꯋꯥ ꯉꯥꯡꯗꯦ, ꯇꯨꯃꯤꯟꯅ ꯂꯩ꯫ ꯇꯣꯟꯗꯥꯡꯅ ꯇꯞꯅ ꯀꯣꯝꯕꯤꯔꯩꯒꯤ ꯃꯀꯣꯛꯇ ꯅꯥꯟꯊꯕꯤꯗꯨꯅ ꯐꯖꯕ ꯅꯨꯡꯁꯤꯕ ꯋꯥꯍꯩ ꯀꯌꯥ ꯑꯃ ꯍꯥꯏꯔꯝꯃꯤ꯫ ꯃꯍꯥꯛ ꯉꯁꯤ ꯍꯥꯏꯕ ꯅꯨꯃꯤꯠ ꯑꯁꯤꯗꯒꯤ ꯌꯨ ꯑꯃꯨꯛ ꯍꯟꯅ ꯊꯛꯂꯔꯣꯏ, ꯅꯃꯥ ꯅꯆꯥꯒꯤꯗꯃꯛꯇ ꯊꯕꯛ ꯀꯟꯅ ꯁꯨꯗꯨꯅ ꯍꯣꯠꯅꯒꯅꯤ ꯍꯥꯏꯔꯛꯂꯝꯃꯤ꯫ ꯃꯄꯨꯔꯣꯏꯕꯒꯤ ꯑꯗꯨꯒꯨꯝꯕ ꯋꯥꯍꯩꯗꯣ ꯇꯥꯕꯗ ꯀꯣꯝꯕꯤꯔꯩ ꯉꯛꯄ ꯑꯃꯗꯤ ꯃꯊꯃꯣꯏ ꯄꯦꯟꯖꯕ ꯑꯅꯤꯅ ꯄꯨꯟꯈꯤꯗꯨꯅ ꯂꯦꯞꯄ ꯂꯩꯇꯅ ꯄꯤꯔꯥꯡꯇꯅ ꯃꯤꯠꯂꯨ ꯑꯅꯤꯗꯒꯤ ꯆꯦꯟꯊꯔꯛꯂꯤ꯫ ꯍꯤꯡꯕꯒꯤ ꯑꯁꯥ ꯎꯔꯨꯗ꯭ꯔꯕ ꯃꯍꯥꯛꯀꯤ ꯃꯊꯃꯣꯏ ꯑꯗꯨ ꯅꯧꯅ ꯃꯔꯨ ꯍꯨꯜꯂꯛꯄꯒꯨꯝ ꯇꯧꯔꯛꯂꯦ꯫ ꯃꯇꯧ ꯑꯁꯨꯝ ꯇꯧꯅ ꯅꯨꯃꯤꯠ ꯑꯗꯨꯗꯒꯤ ꯇꯣꯟꯗꯥꯡ ꯑꯃꯨꯛ ꯍꯟꯅ ꯌꯨ ꯊꯛꯅꯤꯡꯈꯤꯗ꯭ꯔꯦ꯫ ꯊꯕꯛ ꯀꯟꯅ ꯁꯨꯗꯨꯅ ꯏꯃꯨꯡ ꯑꯃꯒꯤ ꯃꯇꯤꯛ ꯆꯥꯕ ꯌꯨꯝꯕꯨꯔꯦꯝꯕꯤ ꯍꯥꯏꯕꯗꯨ ꯑꯣꯏꯗꯨꯅ ꯀꯣꯝꯕꯤꯔꯩ ꯑꯃꯗꯤ ꯃꯆꯥ ꯊꯣꯏꯕꯒ ꯄꯨꯟꯅ ꯑꯁꯨꯛꯀꯤ ꯃꯇꯤꯛ ꯅꯨꯡꯁꯤ ꯆꯥꯟꯅꯅ ꯍꯤꯡꯃꯤꯟꯅꯈꯤꯔꯝꯃꯤ꯫